ꯅꯤꯡꯊꯧ ꯄꯥꯏꯈꯣꯝꯕ ꯃꯆꯥꯅꯨꯄꯥ ꯑꯅꯤꯕꯨ ꯀꯧꯔꯛꯂꯝꯃꯤ꯫ "ꯏꯄꯥꯒꯤ ꯌꯥꯏꯈꯣꯝꯕ, ꯌꯥꯏꯆꯦꯟꯕ, ꯅꯈꯣꯏꯕꯨ ꯇꯥꯕ꯭ꯔꯣ?" ꯌꯥꯏꯈꯣꯝꯕ ꯃꯥꯒꯤ ꯀꯥ ꯑꯗꯨꯗꯒꯤ ꯆꯦꯟꯊꯣꯔꯛꯂꯝꯃꯤ꯫ "ꯀꯩ ꯍꯥꯏꯒꯦ ꯄꯥꯕꯨꯡ?" "ꯅꯅꯥꯎ ꯅꯨꯄꯥꯗꯤ?" "ꯃꯥꯒꯤ ꯀꯥꯗ ꯂꯩꯔꯝꯒꯅꯤꯌꯦ꯫" "ꯅꯪꯕꯨ ꯅꯅꯥꯎ ꯅꯨꯄꯥꯒ ꯄꯨꯟꯅ ꯂꯥꯛꯃꯤꯟꯅꯕ ꯌꯥꯗꯕ꯭ꯔꯣ?" "ꯉꯝꯃꯔꯣꯏ꯫ ꯃꯃꯤꯠ ꯇꯥꯡꯕ ꯃꯥꯕꯨ ꯑꯗꯨꯝ ꯁꯦꯟꯅꯗꯅ ꯂꯩꯈꯤꯗ꯭ꯔꯣ? ꯃꯊꯟꯇ ꯂꯥꯛꯆꯅꯤ꯫" "ꯌꯥꯏꯈꯣꯝꯕ, ꯏꯄꯥꯅ ꯀꯌꯥꯔꯛ ꯅꯪꯒꯤ ꯋꯥꯈꯜ ꯑꯗꯣ ꯍꯣꯡꯅꯕ ꯍꯥꯏꯔꯕ ꯅꯠꯇ꯭ꯔꯣ? ꯀꯔꯤꯒꯤꯅꯣꯕ ꯅꯪꯅ ꯅꯅꯥꯎ ꯑꯁꯤꯕꯨ ꯑꯁꯨꯛ ꯌꯥꯝ ꯅꯨꯡꯁꯤꯗ꯭ꯔꯤꯕꯁꯦ? ꯃꯍꯥꯛ ꯑꯁꯦ ꯃꯤꯌꯥꯝꯗꯒꯤ ꯇꯣꯉꯥꯜꯂꯦ ꯍꯥꯏꯕꯁꯦ ꯅꯪꯅ ꯈꯪꯗ꯭ꯔꯤꯕꯁꯦ ꯀꯔꯤꯒꯤꯅꯣ?" "ꯇꯣꯉꯥꯜꯂꯦ ꯈꯪꯉꯗꯤ ꯀꯗꯥꯏꯗꯅꯣꯃ ꯊꯝꯃꯨ ꯌꯥꯗ꯭ꯔꯣ? ꯑꯩꯕꯨ ꯃꯥꯒꯤ ꯁꯦꯅꯥꯄꯇꯤꯔꯣ? ꯑꯩꯅ ꯑꯗꯨꯝ ꯌꯦꯡꯁꯤꯜꯂꯨ ꯍꯥꯏꯔꯤꯕꯁꯤꯕꯣ? ꯅꯠꯇ꯭ꯔꯒ ꯄꯥꯕꯨꯡꯅ ꯁꯦꯅꯥꯄꯇꯤ ꯑꯃ ꯊꯝꯕꯗꯤ ꯀꯩ ꯀꯥꯏꯒꯦ?" "ꯅꯪꯁꯦ ꯑꯣꯟꯊꯣꯛꯅ ꯋꯥꯈꯜ ꯇꯥꯗꯦꯗꯀꯣ꯫ ꯃꯇꯝ ꯑꯁꯦ ꯌꯥꯝ ꯐꯠꯇ꯭ꯔꯕꯅꯤ꯫ ꯏꯄꯥꯅ ꯁꯦꯅꯥꯄꯇꯤ ꯊꯝꯕ ꯄꯥꯝꯗ꯭ꯔꯤꯕꯁꯦ ꯃꯈꯣꯏꯒꯤ ꯃꯔꯛꯇ ꯄꯨꯛꯆꯦꯜ ꯁꯦꯡꯗꯕ ꯌꯥꯎꯔꯝꯂꯕꯗꯤ ꯃꯗꯨꯅ ꯇꯨꯡꯗ ꯈꯨꯗꯣꯡꯊꯤꯕ ꯂꯥꯛꯀꯅꯤ ꯈꯟꯕꯗꯒꯤꯅꯤꯅꯦ꯫ ꯅꯈꯣꯏ ꯅꯆꯤꯟ ꯅꯅꯥꯎ ꯑꯅꯤ ꯈꯛꯇꯅꯤ꯫ ꯅꯈꯣꯏ ꯑꯅꯤꯃꯛ ꯔꯥꯖꯀꯨꯃꯥꯔ ꯉꯥꯛꯇꯅꯤ꯫ ꯅꯈꯣꯏ ꯑꯅꯤꯒꯤ ꯃꯔꯛꯇ ꯌꯦꯡꯊꯤꯕ ꯃꯑꯣꯡ ꯑꯁꯦ ꯂꯩꯔꯕꯗꯤ ꯏꯄꯥꯅ ꯂꯩꯈꯤꯗ꯭ꯔꯕ ꯃꯇꯝꯗ ꯀꯝꯗꯧꯍꯧꯒꯅꯤ?" "ꯑꯁ, ꯄꯥꯕꯨꯡꯅ ꯄꯪꯈꯟꯗ ꯈꯟꯖꯤꯜꯂꯤ꯫ ꯑꯩꯕꯨꯁꯨ ꯌꯥꯝꯅ ꯐꯠꯇꯕ ꯍꯥꯏꯕꯗꯨ ꯇꯥꯍꯜꯂꯤ꯫ ꯌꯥꯔꯦ, ꯑꯩꯇ ꯆꯪꯈ꯭ꯔꯒꯦ꯫ ꯅꯆꯥꯅꯨꯄꯥ ꯃꯤꯇꯥꯡꯕꯗꯣ ꯀꯧꯔꯒ ꯋꯥꯔꯤ ꯁꯥꯟꯅꯍꯧꯔꯣ꯫" ꯌꯥꯏꯈꯣꯝꯕ ꯐꯨꯛ ꯍꯧꯒꯠꯂꯒ ꯆꯪꯈꯤꯔꯝꯃꯤ꯫ ꯌꯥꯏꯆꯦꯟꯕꯁꯨ ꯑꯗꯨꯝ ꯐꯛꯂꯥꯡꯗ ꯃꯥꯔ ꯃꯥꯔꯒ ꯂꯥꯛꯄꯗ ꯃꯈꯣꯏ ꯑꯅꯤꯗꯨ ꯊꯦꯡꯖꯤꯟꯅꯔꯝꯃꯤ꯫ "ꯃꯁꯤꯒꯤ ꯃꯤꯇꯥꯡꯕꯁꯤꯗꯤ!" "ꯇꯥꯆꯧ, ꯑꯩ ꯈꯪꯍꯧꯗ꯭ꯔꯦ꯫" "ꯅꯃꯤꯠꯇꯣ ꯇꯥꯡꯂꯕꯅꯤꯅ ꯀꯗꯥꯏꯗꯒꯤ ꯈꯪꯂꯅꯤ? ꯅꯪꯅ ꯄꯥꯕꯨꯡꯗ ꯄꯥꯎ ꯄꯪꯇꯝ ꯇꯝꯁꯤꯟꯗꯅ ꯐꯖꯔꯦꯕ ꯍꯧꯖꯤꯛꯇꯤ ꯑꯩꯁꯦ꯫ ꯐꯠꯇꯕ ꯃꯆꯥ ꯍꯥꯏꯕꯗꯣ ꯇꯥꯍꯜꯂꯦꯕ꯫" "ꯀꯔꯤꯅꯣ ꯍꯥꯏꯕꯤꯔꯤꯕꯗꯨꯕꯣ? ꯑꯩꯗꯤ ꯀꯔꯤꯃꯠꯇ ꯋꯥꯈꯜ ꯇꯥꯕ ꯉꯝꯗ꯭ꯔꯦ꯫" "ꯇꯥꯔꯣꯏꯌꯦ ꯅꯪꯗꯤ꯫ ꯅꯪꯅ ꯃꯤꯠ ꯇꯥꯡꯅ ꯄꯣꯛꯂꯛꯂꯤꯕꯗꯣ, ꯅꯪꯒꯤ ꯏꯃꯥꯗꯣ ꯂꯝꯆꯠ ꯆꯨꯝꯃꯝꯃꯣꯏ, ꯑꯣꯛꯇꯕꯤ ꯁꯣꯏꯗꯅ ꯑꯣꯏꯔꯝꯒꯅꯤ꯫ ꯅꯪꯁꯦ ꯏꯅꯥꯎꯅꯤ ꯍꯥꯏꯅꯤꯡꯗꯦꯅꯦ꯫ ꯔꯥꯖꯀꯨꯃꯥꯔ ꯌꯥꯏꯈꯣꯝꯕꯒꯤ ꯃꯅꯥꯎ ꯅꯨꯄꯥꯗꯣ ꯃꯤꯅ ꯃꯤꯠ ꯇꯥꯡꯉꯤ ꯍꯥꯏꯅꯩ꯫ ꯃꯗꯨ ꯇꯥꯕꯗ ꯑꯩꯗꯤ ꯏꯀꯥꯏꯕꯅ ꯂꯣꯏꯔꯦ꯫ ꯅꯪꯁꯨ ꯋꯥꯈꯜ ꯈꯔ ꯈꯔ ꯇꯥꯕ ꯇꯝꯃꯨ꯫" ꯌꯥꯏꯈꯣꯝꯕ ꯋꯥꯁꯦ ꯍꯥꯏꯔꯒ ꯆꯠꯈ꯭ꯔꯦ꯫ ꯌꯥꯏꯆꯦꯟꯕꯗꯨ ꯀꯞꯂꯝꯃꯤ꯫ ꯑꯁꯨꯝ ꯑꯁꯨꯝ ꯃꯄꯥꯕꯨꯡꯒꯤ ꯃꯅꯥꯛꯇ ꯇꯞꯅ ꯇꯞꯅ ꯑꯃꯨꯛ ꯂꯥꯛꯂꯝꯃꯤ꯫ ꯑꯁꯨꯝ ꯂꯥꯛꯄꯗ ꯃꯇꯥꯏꯋꯥꯏꯗꯒꯤ ꯂꯩꯒꯤ ꯆꯐꯨ ꯑꯃꯈꯛ ꯃꯥꯔꯒ ꯂꯥꯛꯄꯗ ꯀꯥꯏꯈꯤꯔꯝꯃꯤ꯫ ꯈꯣꯟꯖꯦꯜ ꯑꯗꯨ ꯇꯥꯕꯗ ꯄꯥꯏꯈꯣꯝꯕ ꯃꯀꯣꯛ ꯑꯗꯨ ꯅꯣꯟꯈꯠꯂꯛꯂꯝꯃꯤ꯫ ꯃꯆꯥꯅꯨꯄꯥꯕꯨ ꯎꯔꯝꯃꯤ꯫ ꯃꯆꯥꯅꯨꯄꯥ ꯌꯥꯏꯆꯦꯃꯒꯤ ꯃꯈꯣꯡ ꯑꯗꯨ ꯂꯩꯒꯤ ꯆꯐꯨ ꯑꯗꯨꯅ ꯊꯣꯝꯕꯗꯒꯤ ꯏ ꯊꯣꯛꯂꯝꯃꯤ꯫ ꯃꯇꯧ ꯑꯗꯨꯗ ꯄꯥꯏꯈꯣꯝꯕ ꯆꯦꯟꯁꯤꯜꯂꯝꯃꯤ꯫ "ꯌꯥꯏꯆꯦꯝꯕ, ꯁꯦ, ꯍꯧꯒꯠꯂꯨꯁꯦ꯫" ꯄꯥꯏꯈꯣꯝꯕꯅ ꯃꯆꯥꯅꯨꯄꯥꯕꯨ ꯍꯧꯒꯠꯄꯤꯔꯝꯃꯤ꯫ ꯃꯈꯣꯏ ꯑꯅꯤ ꯄꯨꯟꯅ ꯐꯝꯐꯝ ꯂꯥꯡꯗ ꯐꯝꯃꯤꯟꯅꯔꯝꯃꯤ꯫ "ꯀꯩꯗꯧꯔꯒꯦ? ꯏꯆꯥꯅ ꯀꯞꯂꯤꯕꯗꯤ? ꯍꯥꯏꯌꯨ꯫" ꯌꯥꯏꯆꯦꯝꯕ ꯃꯄꯤ ꯑꯗꯨ ꯇꯩꯊꯣꯛꯂꯝꯃꯤ꯫ "ꯀꯩꯁꯨ ꯇꯧꯗꯦꯗ ꯄꯥꯕꯨꯡ꯫" "ꯌꯥꯏꯆꯦꯟꯕ, ꯏꯄꯥꯅ ꯃꯇꯝ ꯄꯨꯝꯕꯗ ꯍꯥꯏꯒꯗꯕꯗꯤ ꯃꯤ ꯑꯃꯅ ꯅꯪꯒꯤ ꯅꯐꯝꯗ ꯐꯠꯇꯕ ꯋꯥꯈꯜ ꯈꯜꯂꯤ ꯍꯥꯏꯗꯨꯅ ꯅꯁꯥꯅ ꯅꯁꯥꯕꯨ ꯁꯣꯟꯊꯕ, ꯍꯟꯊꯅ ꯈꯟꯕ ꯈꯛ ꯇꯧꯔꯣꯏꯗꯕꯅꯤ꯫ ꯐꯠꯇꯕ ꯃꯈꯣꯏꯁꯤꯡ ꯑꯗꯨꯗꯤ ꯁꯣꯏꯗꯅ ꯅꯣꯡꯃꯗꯤ ꯃꯔꯥꯜꯒꯤ ꯃꯇꯨꯡ ꯏꯟꯅ ꯆꯩꯔꯥꯛ ꯐꯪꯂꯛꯈꯤꯒꯅꯤ꯫ ꯏꯄꯥꯁꯨ ꯈꯪꯏ ꯅꯌꯥꯝꯕ ꯌꯥꯏꯈꯣꯝꯕꯒꯤ ꯃꯑꯣꯡ ꯃꯇꯧꯗ ꯅꯪꯅ ꯅꯨꯡꯉꯥꯏꯇꯕꯁꯤꯡ ꯑꯗꯣ꯫ ꯑꯗꯨꯕꯨ ꯃꯍꯥꯛ ꯐꯅ ꯐꯠꯇ꯭ꯔꯕꯁꯨ ꯑꯩꯒꯤ ꯏꯆꯥꯅꯤ꯫ ꯅꯈꯣꯏ ꯑꯅꯤꯃꯛ ꯏꯆꯥ ꯉꯥꯛꯇꯅꯤ꯫ ꯃꯆꯥꯅ ꯐꯅ ꯐꯠꯇꯕ ꯊꯕꯛ ꯇꯧꯔꯕꯁꯨ ꯀꯔꯝꯕ ꯃꯄꯥꯅ ꯃꯆꯥꯕꯨ ꯍꯥꯠꯄ ꯉꯝꯒꯅꯤ? ꯏꯆꯥ ꯑꯅꯤꯒꯤ ꯃꯣꯃꯣꯟ ꯃꯤꯅꯣꯛ ꯑꯗꯣ ꯎꯖꯔꯒ ꯄꯦꯟꯖꯅ ꯍꯤꯡꯖꯔꯤꯕ ꯑꯩꯒꯤ ꯄꯨꯟꯁꯤꯅꯤ꯫ ꯏꯄꯥꯒꯤ ꯌꯥꯏꯆꯦꯟꯕ, ꯏꯄꯥꯅ ꯅꯪꯕꯨ ꯉꯥꯛ ꯁꯦꯟꯒꯅꯤ꯫ ꯅꯪ ꯈꯥꯡꯕ ꯀꯟꯗꯕ ꯌꯥꯗꯦ꯫ ꯅꯣꯡꯃꯗꯤ ꯅꯪꯒꯤ ꯅꯨꯡꯉꯥꯏꯕ ꯃꯇꯝ ꯂꯥꯛꯈꯤꯒꯅꯤ꯫" "ꯄꯥꯕꯨꯡ, ꯑꯩ ꯄꯨꯝꯕ ꯋꯥꯈꯜ ꯇꯥꯖꯔꯦ꯫ ꯄꯥꯕꯨꯡꯅ ꯍꯥꯏꯕ ꯏꯟꯗꯅ ꯀꯅꯥꯅ ꯍꯥꯏꯕ ꯏꯟꯒꯅꯤ?" ꯃꯄꯥ ꯃꯆꯥ ꯑꯅꯤꯗꯨ ꯀꯣꯟꯁꯤꯟꯗꯨꯅ ꯀꯞꯃꯤꯟꯅꯔꯝꯃꯤ꯫ ꯌꯥꯏꯈꯣꯝꯕ ꯑꯃꯨꯛ ꯊꯣꯔꯛꯂꯝꯃꯤ꯫ ꯃꯄꯥꯕꯨꯡ ꯑꯃꯗꯤ ꯃꯅꯥꯎꯅꯨꯄꯥꯒꯤ ꯃꯇꯧ ꯑꯗꯨ ꯎꯕꯗ ꯃꯍꯥꯛꯇꯤ ꯃꯩ ꯍꯧꯅ ꯁꯥꯎꯈ꯭ꯔꯦ꯫ ꯀꯔꯤꯁꯨ ꯍꯥꯏꯔꯝꯗ ꯆꯪꯈ꯭ꯔꯦ꯫ ꯃꯥꯒꯤ ꯐꯃꯨꯡꯗ ꯐꯝꯊꯔꯒ, "ꯃꯁꯤꯒꯤ ꯑꯉꯥꯡ ꯑꯁꯦ ꯈꯔ ꯊꯨꯅ ꯁꯤꯈ꯭ꯔꯕꯗꯤ ꯐꯈ꯭ꯔꯅꯤꯗ꯫ ꯆꯥꯎꯈ꯭ꯔꯕ ꯂꯩꯕꯥꯛ ꯑꯁꯦ ꯃꯤꯇꯥꯡꯕ ꯃꯍꯥꯛꯀꯤ ꯁꯔꯨꯛ ꯇꯪꯈꯥꯏ ꯑꯃꯗꯤ ꯁꯤꯟꯅꯒꯗꯧꯔꯤ꯫ ꯃꯥꯅꯕꯨ ꯀꯔꯤ ꯇꯧꯒꯗꯧꯔꯤꯕꯅꯣ? ꯅꯨꯄꯤ ꯀꯅꯥꯅ ꯃꯤꯇꯥꯡꯕ ꯃꯍꯥꯛꯄꯨ ꯅꯨꯡꯁꯤꯕꯤꯒꯅꯤ? ꯃꯥꯕꯨ ꯂꯣꯏꯁꯤꯟꯈꯤꯕꯅꯤ ꯑꯩꯅ ꯄꯥꯝꯃꯤꯁꯦ꯫" ꯑꯁꯨꯝꯅ ꯅꯨꯃꯤꯠ ꯈꯔꯅꯤ ꯍꯧꯖꯤꯟꯈ꯭ꯔꯦ꯫ ꯅꯣꯡꯃ ꯌꯥꯝꯅ ꯁꯣꯜꯂꯕꯤ ꯍꯅꯨꯕꯤ ꯑꯃꯈꯛ ꯃꯍꯥꯛꯀꯤ ꯃꯁꯨꯅꯨꯄꯤ ꯑꯗꯨꯒ ꯀꯣꯅꯨꯡ ꯑꯗꯨꯗ ꯂꯥꯛꯂꯝꯃꯤ꯫ ꯁꯦꯅꯥꯄꯇꯤꯁꯤꯡ ꯑꯗꯨꯅ ꯃꯈꯣꯏꯕꯨ ꯊꯠꯆꯤꯜꯂꯝꯃꯤ꯫ "ꯅꯈꯣꯏ ꯍꯟꯈꯤꯕꯅ ꯐꯔꯅꯤ, ꯆꯪꯕꯒꯤ ꯑꯌꯥꯕ ꯄꯤꯔꯔꯣꯏ꯫" ꯏꯕꯨꯡꯉꯣ, ꯌꯥꯔꯒꯗꯤ ꯑꯩ ꯏꯅꯤꯡꯊꯧꯒ ꯑꯃꯨꯛꯇ ꯎꯅꯖꯒꯦ꯫ ꯑꯩ ꯀꯔꯤꯒꯨꯝꯕ ꯋꯥꯐꯝ ꯑꯃꯇꯪ ꯍꯥꯏꯖꯅꯤꯡꯗꯨꯅ ꯇꯧꯕꯅꯤ꯫ ꯌꯥꯔꯒꯗꯤ ꯏꯅꯤꯡꯊꯧꯗ ꯄꯥꯎ ꯑꯁꯦ ꯑꯃꯨꯛꯇ ꯌꯧꯍꯟꯕꯤꯌꯨꯕ꯫" ꯇꯣꯝꯆꯧꯅ, "ꯑꯩꯅ ꯍꯥꯏꯔꯤꯕꯁꯦ ꯃꯁꯤꯅ ꯑꯔꯣꯏꯕ ꯑꯣꯏꯁꯤ꯫" "ꯏꯕꯨꯡꯉꯣ, ꯑꯩꯒꯤ ꯎꯅꯒꯗꯧꯔꯤꯕꯁꯦ ꯅꯪꯒ ꯅꯠꯇꯦ, ꯏꯅꯤꯡꯊꯧꯒ ꯋꯥꯔꯤ ꯁꯥꯟꯅꯒꯗꯧꯔꯤꯕꯅꯤ꯫ ꯄꯥꯎ ꯑꯁꯦ ꯃꯥꯒꯤ ꯃꯐꯝꯗ ꯍꯥꯏꯐꯦꯠꯇꯪ ꯇꯝꯕꯤꯌꯨ꯫ ꯁꯣꯏꯗꯅ ꯃꯍꯥꯛꯅ ꯌꯥꯕꯤꯔꯛꯀꯅꯤ꯫" "ꯃꯁꯤꯒꯤ ꯑꯍꯜ ꯑꯁꯦ ꯋꯥ ꯌꯥꯝꯅ ꯉꯥꯡꯒꯗꯧꯔꯤꯗ꯫" ꯇꯣꯝꯆꯧꯅ ꯆꯧꯕꯤꯕꯨ ꯏꯟꯊꯨꯔꯝꯃꯤ꯫ ꯆꯧꯕꯤꯒ ꯂꯥꯛꯃꯤꯟꯅꯔꯤꯕꯤ ꯃꯁꯨ ꯅꯨꯄꯤ ꯌꯥꯏꯐꯕꯤ ꯁꯥꯎꯅ ꯌꯦꯡꯈꯠꯂꯛꯂꯒ, "ꯏꯃꯥꯒꯨꯝꯕ ꯁꯣꯜꯂꯕꯤ ꯑꯍꯜ ꯑꯁꯤ ꯇꯧꯔꯤꯕ ꯃꯑꯣꯡ ꯑꯁꯤꯕꯨ ꯀꯔꯤꯅꯣ? ꯍꯦ ꯑꯉꯥꯡ, ꯌꯥꯔꯦ, ꯑꯍꯜ ꯑꯁꯤ ꯄꯨꯔꯒ ꯊꯨꯅ ꯆꯠꯈ꯭ꯔꯣ꯫" ꯑꯁꯨꯝꯅ ꯌꯥꯏꯐꯕꯤ ꯃꯕꯣꯛꯄꯨ ꯍꯨꯒꯠꯄꯤꯔꯒ ꯆꯠꯅꯕ ꯇꯧꯔꯝꯃꯤ꯫ ꯅꯤꯡꯊꯧ ꯄꯥꯏꯈꯣꯝꯕ ꯊꯣꯔꯛꯄꯒ ꯃꯄꯥ ꯆꯥꯅꯔꯝꯃꯤ꯫ ꯃꯈꯣꯏ ꯑꯅꯤꯕꯨ ꯎꯕꯗ, "ꯑꯃꯨꯛꯇ ꯉꯥꯏꯈꯣ, ꯀꯅꯥꯅꯣ ꯅꯈꯣꯏ ꯑꯅꯤꯕꯨ?" ꯆꯧꯕꯤ ꯑꯃꯗꯤ ꯌꯥꯏꯐꯕꯤ ꯇꯨꯡꯂꯣꯝꯗ ꯑꯣꯟꯊꯣꯔꯛꯂꯝꯃꯤ꯫ "ꯏꯅꯤꯡꯊꯧ, ꯑꯩ ꯃꯐꯝ ꯑꯁꯤꯗ ꯏꯅꯤꯡꯊꯧꯒ ꯋꯥꯔꯤ ꯑꯃꯇ ꯁꯥꯟꯅꯖꯒꯦ ꯍꯥꯏꯗꯨꯅ ꯂꯥꯛꯂꯤꯕꯅꯤ꯫" "ꯀꯔꯤ ꯋꯥꯐꯝ ꯑꯣꯏꯔꯕꯅꯣ? ꯑꯗꯨꯒ ꯀꯔꯤꯒꯤ ꯑꯩꯒ ꯎꯅꯗꯅ ꯍꯟꯒꯦ ꯇꯧꯔꯤꯕꯗꯤ?" "ꯑꯩꯅ ꯏꯅꯤꯡꯊꯧꯒ ꯎꯅꯗꯨꯅ ꯋꯥꯔꯤ ꯁꯥꯟꯅꯖꯒꯦ ꯈꯟꯖꯕꯅꯤ, ꯑꯗꯨꯕꯨ ꯆꯪꯕꯒꯤ ꯑꯌꯥꯕꯗꯤ ꯃꯈꯣꯏꯅ ꯄꯤꯕꯤꯗ꯭ꯔꯦ꯫" ꯇꯣꯝꯆꯧ ꯑꯃꯗꯤ ꯆꯥꯎꯕ ꯃꯀꯣꯛ ꯑꯗꯨ ꯅꯣꯟꯊꯔꯝꯃꯤ꯫ "ꯍꯥꯏ, ꯇꯣꯝꯆꯧ, ꯆꯥꯎꯕ, ꯀꯔꯤꯅꯣ ꯑꯍꯜ ꯑꯁꯤꯅ ꯍꯥꯏꯔꯤꯕꯁꯦ? ꯃꯁꯤꯕꯨ ꯑꯆꯨꯝꯕ ꯋꯥꯐꯝꯂꯥ?" ꯌꯥꯏꯐꯕꯤ ꯅꯤꯡꯊꯧ ꯄꯥꯏꯈꯣꯝꯕꯗ ꯌꯦꯡꯂꯒ, "ꯏꯅꯤꯡꯊꯧ, ꯌꯦꯡꯕꯤꯌꯨ, ꯑꯩꯒꯤ ꯑꯕꯣꯛꯄꯨ ꯃꯈꯣꯏꯅ ꯂꯩꯃꯥꯏ ꯑꯁꯤꯗ ꯏꯟꯊꯨꯕꯗ ꯃꯥꯒꯤ ꯃꯈꯨꯠꯇ ꯁꯣꯛꯂꯤꯕꯁꯦ꯫" "ꯑꯁꯨꯛ ꯑꯍꯜ ꯑꯣꯏꯔꯕꯤ ꯅꯪꯒꯤ ꯏꯃꯥꯒꯨꯝꯕꯤ ꯑꯁꯤꯗ ꯅꯈꯣꯏ ꯑꯅꯤ ꯇꯧꯔꯤꯕꯁꯤꯕꯨ ꯀꯔꯤꯅꯣ? ꯑꯩꯅ ꯅꯈꯣꯏ ꯑꯅꯤꯕꯨ ꯊꯃꯣꯏ ꯁꯦꯡꯉꯦ ꯈꯟꯗꯨꯅ ꯑꯩꯒꯤ ꯀꯣꯅꯨꯡ ꯑꯁꯤꯗ ꯆꯪꯖꯐꯝ ꯄꯤꯈꯤꯕꯅꯤ꯫ ꯑꯩꯒꯤ ꯃꯤꯡꯆꯠ ꯊꯤꯅꯕ ꯇꯧꯔꯤꯕ ꯀꯔꯤꯒꯤꯅꯣ? ꯅꯈꯣꯏ ꯑꯅꯤꯃꯛ ꯀꯣꯅꯨꯡ ꯑꯁꯤꯗ ꯑꯃꯨꯛ ꯍꯟꯅ ꯂꯩꯕ ꯌꯥꯔꯔꯣꯏ꯫ ꯉꯁꯤꯃꯛ ꯆꯠꯈꯤꯒꯗꯕꯅꯤ꯫" ꯇꯣꯝꯆꯧ ꯑꯃꯗꯤ ꯆꯥꯎꯕ ꯄꯥꯈꯠꯅ ꯈꯨꯔꯨ ꯀꯨꯜꯂꯒ, "ꯏꯅꯤꯡꯊꯧ, ꯑꯩꯈꯣꯏ ꯂꯥꯟꯖꯔꯦ꯫ ꯑꯩꯈꯣꯏ ꯋꯥꯈꯜ ꯈꯟꯊꯍꯧꯗ꯭ꯔꯦ꯫ ꯑꯍꯜ ꯑꯁꯦ ꯀꯅꯥꯅꯣ ꯀꯔꯤꯅꯣ ꯍꯥꯏꯕꯁꯨ ꯈꯪꯗꯕꯅ ꯍꯦꯛꯇ ꯀꯣꯅꯨꯡ ꯑꯁꯤꯗ ꯆꯪꯍꯟꯕꯗꯣ ꯈꯨꯗꯣꯡ ꯊꯤꯒꯗ꯭ꯔꯥ ꯈꯟꯖꯕꯅꯤ꯫ ꯃꯔꯝꯗꯤ ꯑꯍꯜ ꯑꯁꯤꯅ ꯄꯨꯔꯛꯂꯤꯕ ꯃꯥꯒꯤ ꯈꯧꯖꯥꯎ ꯑꯅꯤ ꯑꯁꯦ ꯀꯔꯤꯒꯨꯝꯕ ꯃꯍꯥꯛ ꯐꯠꯇꯕ ꯂꯩꯕꯥꯛ ꯑꯃꯗꯒꯤ ꯂꯥꯛꯄ ꯑꯣꯏꯔꯝꯂꯕꯗꯤ ꯈꯟꯖꯗꯨꯅ ꯇꯧꯕꯅꯤ꯫ ꯑꯩꯈꯣꯏꯕꯨ ꯆꯠꯈ꯭ꯔꯣ ꯍꯥꯏꯕꯗꯨꯝꯇꯪꯗꯤ ꯇꯥꯛꯄꯤꯒꯅꯨ꯫" "ꯃꯗꯨ ꯐꯅ ꯑꯣꯏꯗꯨꯅꯁꯨ ꯑꯍꯜ ꯑꯃꯕꯨ ꯁꯣꯜꯂꯤ ꯍꯥꯏꯗꯨꯅ ꯏꯟꯊꯨꯔꯤꯕ ꯀꯔꯤꯒꯤꯅꯣ?" "ꯑꯩꯈꯣꯏ ꯂꯥꯟꯖꯔꯦ꯫" "ꯐꯔꯦ, ꯃꯇꯨꯡꯗꯗꯤ ꯃꯁꯤꯒꯤ ꯊꯧꯗꯣꯛ ꯑꯁꯦ ꯑꯃꯨꯛ ꯍꯟꯅ ꯑꯩꯒꯤ ꯅꯥꯀꯣꯡ ꯑꯁꯤꯗ ꯇꯥꯍꯟꯒꯅꯨ꯫ ꯌꯥꯔꯦ, ꯅꯈꯣꯏ ꯑꯅꯤꯒꯤ ꯊꯕꯛꯇꯣ ꯇꯧꯖꯔꯨꯔꯣ꯫" ꯄꯥꯏꯈꯣꯝꯕ ꯑꯃꯗꯤ ꯑꯍꯜ ꯃꯁꯨ ꯅꯨꯄꯤ ꯑꯅꯤ ꯑꯗꯨꯗ ꯌꯦꯡꯂꯛꯂꯒ, "ꯏꯃꯥ, ꯏꯕꯦꯝꯃ, ꯂꯥꯛꯑꯣ ꯆꯪꯁꯤ꯫ ꯅꯈꯣꯏ ꯑꯅꯤꯅ ꯍꯥꯏꯅꯤꯡꯕꯁꯤꯡ ꯑꯗꯣ ꯍꯥꯏꯔꯔꯣ꯫" ꯃꯈꯣꯏ ꯑꯍꯨꯝꯗꯨ ꯆꯪꯃꯤꯟꯅꯔꯛꯂꯝꯃꯤ꯫ "ꯏꯃꯥꯒ ꯏꯕꯦꯝꯃꯒꯅ ꯀꯔꯤ ꯃꯤꯡ ꯀꯧꯕ?" "ꯏꯅꯤꯡꯊꯧ, ꯑꯩꯒꯤ ꯃꯤꯡꯅ ꯆꯥꯎꯕꯤ ꯀꯧꯏ, ꯑꯗꯨꯒ ꯏꯁꯨ ꯅꯨꯄꯤ ꯑꯁꯤꯅ ꯌꯥꯏꯐꯕꯤ ꯀꯧꯏ꯫" "ꯏꯃꯥꯅ ꯅꯆꯥ ꯌꯦꯛꯐꯝꯗ ꯂꯥꯛꯄꯕꯨ ꯀꯔꯤ ꯍꯥꯏꯅꯤꯡꯕ ꯂꯩꯕꯒꯦ?" ꯆꯧꯕꯤ ꯃꯄꯤ ꯏꯔꯥ ꯆꯦꯟꯅ ꯃꯁꯨ ꯅꯨꯄꯤ ꯌꯥꯏꯐꯕꯤꯕꯨ ꯌꯦꯡꯂꯒ, "ꯏꯅꯤꯡꯊꯧ, ꯑꯩꯒꯤ ꯏꯁꯨ ꯅꯨꯄꯤ ꯑꯁꯦ ꯏꯅꯤꯡꯊꯧꯒꯤ ꯀꯣꯅꯨꯡ ꯑꯁꯤꯗ ꯁꯦꯅꯥꯄꯇꯤ ꯑꯃ ꯑꯣꯏꯅ ꯊꯝꯕꯤꯌꯨ꯫ ꯃꯥꯒꯤꯅꯤ ꯍꯥꯏꯕꯗ ꯀꯅꯥꯝꯇ ꯂꯩꯇ꯭ꯔꯦ꯫ ꯑꯩꯁꯨ ꯁꯤꯕꯒꯤ ꯃꯇꯝ ꯑꯗꯣ ꯌꯧꯁꯤꯜꯂꯛꯂꯦ꯫ ꯏꯁꯨ ꯅꯨꯄꯤ ꯑꯁꯤꯒꯤ ꯈꯟꯕꯗ ꯑꯩ ꯈꯟꯐꯝ ꯈꯪꯗ꯭ꯔꯦ꯫" "ꯃꯇꯧ ꯀꯝꯗꯧꯅ ꯑꯉꯥꯡ ꯑꯁꯤꯒꯤ ꯑꯍꯜ ꯂꯃꯟꯁꯤꯡ ꯑꯗꯣ ꯂꯩꯈꯤꯗꯕꯅꯣ? ꯑꯩꯁꯨ ꯈꯪꯖꯕ ꯌꯥꯒꯗ꯭ꯔꯥ?" "ꯃꯄꯥꯕꯨꯡꯗꯤ ꯃꯁꯥꯗ ꯑꯅꯥꯕ ꯑꯃ ꯂꯩꯕꯗꯒꯤ ꯂꯩꯈꯤꯗꯕꯅꯤ꯫ ꯃꯃꯥ ꯑꯗꯨꯅ ꯑꯇꯣꯞꯄ ꯅꯨꯄꯥ ꯑꯃꯗ ꯂꯨꯍꯣꯡꯈ꯭ꯔꯦ꯫ ꯂꯩꯕꯥꯛ ꯑꯃꯗ ꯆꯠꯈ꯭ꯔꯦ꯫ ꯄꯤꯛꯂꯤꯕꯤ ꯃꯆꯥꯅꯨꯄꯤ ꯑꯁꯤꯕꯨ ꯊꯥꯗꯣꯛꯂꯝꯂꯒ ꯃꯈꯣꯏ ꯂꯣꯏꯅꯃꯛ ꯆꯠꯈ꯭ꯔꯦ꯫ ꯑꯩꯁꯨ ꯉꯁꯤ ꯍꯌꯦꯡ ꯇꯝꯕ ꯉꯝꯕ ꯅꯠꯇꯦ꯫ ꯑꯗꯨꯅ ꯑꯩꯒꯤ ꯏꯁꯨ ꯅꯨꯄꯤ ꯑꯁꯦ ꯑꯩꯅ ꯍꯤꯡꯂꯤꯉꯩ ꯃꯥꯒꯤ ꯂꯝꯕꯤ ꯑꯃꯇꯪꯗꯤ ꯁꯦꯝꯕꯤꯔꯝꯕ ꯑꯩ ꯄꯥꯝꯃꯤ, ꯏꯅꯤꯡꯊꯧ꯫" "ꯑꯩꯁꯨ ꯇꯁꯦꯡꯅ ꯋꯥꯔꯤ ꯑꯁꯦ ꯇꯥꯕꯗ ꯅꯨꯡꯉꯥꯏꯇꯕ ꯐꯥꯎꯖꯩ꯫ ꯑꯩꯗꯤ ꯇꯁꯦꯡꯅ ꯁꯦꯅꯥꯄꯇꯤ ꯅꯨꯄꯤ ꯑꯁꯦ ꯏꯆꯥꯅꯨꯄꯤ ꯑꯃꯗꯤ ꯅꯨꯄꯤꯁꯨ ꯂꯩꯇꯕꯅꯤꯅ ꯑꯝꯇ ꯊꯝꯖꯗꯦ꯫ ꯑꯗꯨꯕꯨ ꯏꯃꯥꯒꯤ ꯃꯃꯥꯏ ꯉꯥꯛꯄ ꯑꯣꯏꯅ ꯃꯍꯥꯛꯁꯤꯃꯇꯪꯗꯤ ꯑꯩ ꯊꯝꯖꯔꯒꯦ꯫" ꯆꯥꯎꯕꯤ ꯋꯥꯐꯝ ꯑꯗꯨ ꯇꯥꯕꯗ ꯌꯥꯝꯅ ꯍꯔꯥꯎꯖꯔꯝꯃꯤ꯫ "ꯌꯥꯝꯅ ꯅꯨꯡꯉꯥꯏꯖꯔꯦ, ꯏꯅꯤꯡꯊꯧ꯫" ꯆꯥꯎꯕꯤ ꯃꯁꯨ ꯅꯨꯄꯤꯗ ꯑꯃꯨꯛ ꯌꯦꯡꯂꯒ, "ꯑꯕꯣꯛꯀꯤ ꯏꯕꯦꯝꯃ, ꯉꯁꯤꯗꯒꯤ ꯅꯪ ꯃꯐꯝ ꯑꯁꯤꯗ ꯂꯩꯔꯣꯀꯣ꯫ ꯑꯕꯣꯛꯅ ꯅꯪꯕꯨ ꯎꯅꯕ ꯇꯣꯏꯅ ꯂꯥꯛꯀꯅꯤ꯫" ꯌꯥꯏꯐꯕꯤꯁꯨ ꯃꯄꯤ ꯏꯔꯥ ꯆꯦꯟꯅ, "ꯑꯕꯣꯛ, ꯑꯩꯕꯨ ꯎꯅꯕ ꯇꯣꯏꯅ ꯇꯣꯏꯅ ꯂꯥꯛꯎꯀꯣ꯫" "ꯂꯥꯛꯀꯅꯤ, ꯂꯥꯛꯀꯅꯤ꯫ ꯑꯕꯣꯛ ꯁꯣꯏꯗꯅ ꯂꯥꯛꯀꯅꯤ꯫ ꯑꯗꯨꯗꯤ ꯏꯅꯤꯡꯊꯧ, ꯑꯩ ꯑꯃꯨꯛ ꯆꯠꯆꯔꯒꯦ꯫" "ꯐꯅꯤ ꯏꯃꯥ꯫" ꯌꯥꯏꯐꯕꯤꯅ ꯆꯥꯎꯕꯤꯕꯨ ꯊꯣꯡꯒꯥꯟ ꯐꯥꯎꯕ ꯊꯤꯟꯗꯣꯛꯄꯤꯔꯝꯃꯤ꯫ ꯇꯣꯝꯆꯧ ꯑꯃꯗꯤ ꯆꯥꯎꯕ ꯆꯥꯎꯕꯤꯗ ꯌꯦꯡꯂꯒ, "ꯏꯃꯥ, ꯑꯩꯅ ꯎꯠꯈꯤꯕ ꯑꯩꯒꯤ ꯏꯌꯣꯡ ꯏꯇꯧ ꯑꯗꯨꯒꯤꯗꯃꯛ ꯑꯩꯕꯨ ꯉꯥꯛꯄꯤꯌꯨꯀꯣ꯫" "ꯑꯩ ꯀꯔꯤꯁꯨ ꯈꯟꯗꯦꯗ ꯏꯆꯥꯁꯥ꯫ ꯅꯈꯣꯏꯅ ꯑꯩꯒꯤꯁꯨ ꯅꯨꯄꯤ ꯑꯁꯤ ꯈꯔ ꯈꯔ ꯌꯦꯡꯁꯤꯟꯕꯤꯌꯨꯀꯣ꯫" "ꯍꯣꯏ ꯏꯃꯥ꯫" ꯆꯥꯎꯕꯤ ꯑꯃꯗꯤ ꯌꯥꯏꯐꯕꯤ ꯀꯥꯏꯅ ꯌꯥꯊꯪ ꯄꯤꯔꯕ ꯃꯇꯨꯡꯗ ꯆꯥꯎꯕꯤ ꯃꯌꯨꯝ ꯃꯥꯏꯀꯩ ꯄꯥꯡꯈ꯭ꯔꯦ꯫ ꯅꯤꯡꯊꯧ ꯄꯥꯏꯈꯣꯝꯕꯅ ꯌꯥꯏꯐꯕꯤꯅ ꯂꯩꯅꯕ ꯀꯥꯗꯨ ꯇꯥꯛꯄꯤꯔꯝꯃꯤ꯫ "ꯅꯪꯁꯨ ꯋꯥꯔꯝꯂꯅꯤ, ꯉꯥꯏꯍꯥꯛ ꯄꯣꯊꯥꯔꯣ꯫ ꯑꯩꯒꯤꯗꯤ ꯏꯆꯥꯅꯨꯄꯤꯁꯨ ꯑꯃꯠꯇ ꯌꯥꯎꯖꯗꯦ꯫ ꯅꯪ ꯑꯁꯦ ꯏꯆꯥꯅꯨꯄꯤꯒꯨꯝꯅ ꯅꯨꯡꯁꯤꯅ ꯈꯟꯖꯔꯤꯕꯅꯤ꯫" "ꯏꯅꯤꯡꯊꯧ, ꯏꯅꯤꯡꯊꯧꯅ ꯑꯁꯨꯝꯅ ꯄꯨꯛꯆꯦꯜ ꯆꯥꯎꯕ ꯃꯤꯁꯛ ꯑꯃ ꯑꯣꯏꯔꯝꯒꯅꯤ ꯍꯥꯏꯕꯁꯦ ꯑꯩꯗꯤ ꯅꯣꯡꯃꯇ ꯈꯜꯂꯨꯗꯦ꯫ ꯄ꯭ꯔꯖꯥ ꯃꯤꯌꯥꯝꯅ ꯏꯅꯤꯡꯊꯧꯒꯤ ꯃꯔꯝꯗ ꯍꯥꯏꯅꯔꯤꯕ ꯐꯠꯇꯕꯁꯤꯡ ꯑꯁꯤꯒ ꯏꯅꯤꯡꯊꯧꯅ ꯑꯣꯏꯔꯝꯂꯤꯕ ꯃꯇꯧ ꯑꯁꯤꯒ ꯌꯥꯝꯅ ꯈꯦꯠꯅꯩ꯫ ꯇꯁꯦꯡꯅ ꯂꯩꯕꯥꯛ ꯑꯁꯦ ꯁꯣꯏꯗꯅꯃꯛꯀꯤ ꯑꯐꯕ ꯑꯣꯏꯒꯅꯤ ꯊꯥꯖꯩ꯫ ꯀꯜꯂꯛꯄ ꯃꯤꯍꯧꯕ ꯍꯥꯏꯕꯁꯦ ꯑꯗꯨꯃꯛ ꯃꯤꯑꯣꯏꯕꯒꯤ ꯄꯨꯟꯁꯤꯗ ꯌꯥꯎꯗ꯭ꯔꯕ ꯌꯥꯗ꯭ꯔꯕ ꯄꯣꯠꯁꯛ ꯑꯃꯅꯤ꯫ ꯑꯗꯨꯕꯨ ꯑꯩꯗꯤ ꯀꯔꯤꯝꯇ ꯈꯟꯗꯦꯗ꯫ ꯅꯤꯡꯊꯧ ꯑꯃ ꯑꯣꯏꯔꯨꯕꯒꯤ ꯑꯗꯨꯃꯛ ꯑꯩꯒꯤ ꯌꯦꯛꯅꯕ ꯌꯦꯡꯊꯤꯕ ꯈꯔꯗꯤ ꯑꯗꯨꯃꯛ ꯂꯩꯕ ꯇꯥꯕꯅꯤ꯫ ꯑꯩꯁꯨ ꯏꯅꯤꯡꯊꯧꯒꯤꯗꯃꯛ ꯑꯉꯝꯕ ꯃꯇꯦꯡ ꯈꯨꯗꯤꯡꯃꯛ ꯑꯩꯅ ꯂꯣꯏꯅ ꯇꯧꯖꯒꯅꯤ꯫ ꯏꯕꯦꯝꯃ, ꯑꯩꯒꯤꯗꯃꯛ ꯅꯪꯅ ꯇꯧꯕꯤꯒꯗꯕ ꯃꯇꯦꯡ ꯍꯥꯏꯕꯕꯨ ꯑꯩꯒꯤ ꯏꯆꯥꯅꯨꯄꯥ ꯌꯥꯏꯆꯦꯝꯕ, ꯃꯍꯥꯛꯄꯨ ꯅꯪꯅ ꯃꯤꯀꯨꯞ ꯈꯨꯗꯤꯡꯒꯤ ꯁꯦꯟꯅꯕꯤꯌꯨ꯫ ꯃꯥꯕꯨ ꯍꯔꯥꯎ ꯃꯣꯃꯣꯟ ꯃꯤꯅꯣꯛ ꯇꯝꯍꯟꯕꯤꯌꯨ꯫ ꯄꯣꯛꯂꯛꯄꯗꯒꯤ ꯃꯍꯧꯁꯥꯒꯤ ꯐꯖꯔꯕ ꯄꯣꯠꯁꯛ ꯀꯔꯤꯃꯠꯇ ꯎꯖꯈꯤꯗ꯭ꯔꯕ ꯏꯆꯥꯅꯤ꯫ ꯅꯪꯅ ꯃꯥꯕꯨ ꯋꯥꯈꯜ ꯅꯨꯡꯉꯥꯏꯍꯟꯕꯤꯌꯨ꯫ ꯃꯥꯒꯤ ꯄꯨꯟꯁꯤꯕꯨ ꯅꯪꯅ ꯑꯃꯨꯛꯇ ꯁꯦꯝꯕꯤꯌꯨ꯫ ꯑꯩꯅ ꯅꯪꯕꯨ ꯊꯥꯖꯩ, ꯏꯕꯦꯝꯃ꯫ ꯏꯅꯤꯡꯊꯧꯒꯤ ꯏꯆꯥꯅꯨꯄꯥ ꯑꯅꯤ ꯂꯩ ꯍꯥꯏꯕꯗꯨꯃꯗꯤ ꯑꯩꯁꯨ ꯇꯥꯖꯔꯦ꯫ ꯑꯗꯨꯕꯨ ꯏꯆꯥꯅꯨꯄꯥ ꯑꯃꯗꯤ ꯃꯤꯠ ꯎꯗꯦ ꯍꯥꯏꯕꯁꯤꯃꯗꯤ ꯑꯩ ꯈꯪꯖꯗꯦ꯫ ꯑꯗꯨꯕꯨ ꯏꯅꯤꯡꯊꯧꯅ ꯍꯥꯏꯕꯤꯔꯕꯅꯤꯅ ꯑꯩꯅ ꯑꯉꯝꯕ ꯈꯨꯗꯤꯡꯃꯛ ꯃꯇꯦꯡ ꯇꯧꯒꯅꯤ꯫ ꯑꯩꯁꯨ ꯃꯤꯑꯣꯏꯕꯅꯤ꯫ ꯑꯩꯒꯤ ꯄꯥꯕꯨꯡ ꯃꯍꯥꯛꯁꯨ ꯇꯥꯏꯕꯪꯄꯥꯟꯒꯤ ꯐꯖꯕ ꯎꯕ ꯉꯝꯗꯦ꯫ ꯄꯥꯕꯨꯡꯅ ꯍꯤꯡꯂꯤꯉꯩ ꯃꯇꯝꯗ ꯑꯩꯅ ꯀꯔꯤꯒꯨꯝꯕ ꯑꯃꯠꯇ ꯃꯍꯥꯛꯀꯤꯗꯃꯛ ꯇꯧꯖꯕ ꯉꯝꯈꯤꯗ꯭ꯔꯦ꯫ ꯑꯗꯨꯕꯨ ꯑꯩꯒꯤ ꯄꯥꯕꯨꯡꯗ ꯎꯠꯄ ꯉꯝꯈꯤꯗ꯭ꯔꯕ ꯃꯤꯅꯨꯡꯁꯤ ꯄꯨꯝꯕ ꯏꯅꯤꯡꯊꯧꯒꯤ ꯏꯆꯥꯅꯨꯄꯥ ꯌꯥꯏꯆꯦꯃꯒꯤ ꯃꯐꯝꯗ ꯑꯩ ꯐꯣꯡꯗꯣꯛꯂꯝꯂꯒꯦ꯫" ꯏꯆꯥꯒꯤ ꯋꯥꯍꯩꯁꯦ ꯇꯥꯕꯗ ꯑꯩ ꯌꯥꯝ ꯅꯨꯡꯉꯥꯏꯔꯦ꯫ ꯃꯔꯨꯞ ꯃꯍꯥꯛꯀꯤ ꯊꯋꯥꯏ ꯑꯗꯨꯅꯁꯨ ꯑꯄꯦꯟꯕ ꯑꯣꯏꯔꯁꯅꯨ꯫ ꯐꯔꯦ, ꯑꯩ ꯊꯕꯛ ꯑꯃꯗ ꯆꯠꯂꯨꯈꯤꯒꯦ꯫ ꯅꯪꯁꯨ ꯉꯥꯏꯍꯥꯛ ꯄꯣꯊꯥꯔꯝꯃꯨ꯫ ꯀꯔꯤꯁꯨ ꯈꯜꯂꯨꯅꯨ, ꯅꯨꯡꯉꯥꯏꯅ ꯂꯩꯊꯣꯛꯎ꯫ ꯐꯒꯅꯤ, ꯏꯅꯤꯡꯊꯧ꯫ ꯄꯥꯏꯈꯣꯝꯕ ꯑꯗꯨ ꯊꯣꯛꯈꯤꯔꯝꯃꯤ꯫ ꯌꯥꯏꯐꯕꯤ ꯉꯥꯏꯍꯥꯛ ꯍꯤꯞꯊꯔꯝꯃꯤ꯫ ꯈꯪꯍꯧꯗꯅ ꯂꯩ ꯍꯥꯞꯄ ꯆꯐꯨ ꯑꯃꯈꯛ ꯇꯥꯔꯛꯄꯒꯤ ꯃꯈꯣꯜ ꯑꯃ ꯇꯥꯔꯛꯂꯝꯃꯤ꯫ ꯃꯗꯨ ꯇꯥꯕꯗ ꯃꯍꯥꯛ ꯇꯨꯝꯂꯝꯕꯗꯒꯤ ꯈꯪꯄ꯭ꯔꯦꯛ ꯈꯪꯉꯤ꯫ ꯌꯥꯏꯐꯕꯤ ꯐꯃꯨꯡꯗꯒꯤ ꯀꯨꯝꯊꯔꯛꯂꯒ ꯊꯣꯡꯖꯤꯟꯗꯒꯤ ꯀꯅꯥ ꯀꯅꯥ ꯂꯩꯒꯦ ꯍꯥꯏꯅ ꯌꯦꯡꯂꯝꯃꯤ꯫ ꯑꯁꯨꯝꯅ ꯌꯥꯏꯆꯦꯟꯕꯕꯨ ꯎꯔꯝꯃꯤ꯫ ꯃꯍꯥꯛꯄꯨ ꯎꯕꯗ ꯌꯥꯏꯐꯕꯤ ꯃꯥꯒꯤ ꯂꯩꯈꯤꯗ꯭ꯔꯕ ꯃꯄꯥꯕꯨꯡ ꯑꯗꯨ ꯅꯤꯡꯁꯤꯡꯂꯛꯂꯝꯃꯤ꯫ ꯌꯥꯏꯆꯦꯟꯕꯅ ꯂꯩꯒꯤ ꯆꯐꯨ ꯑꯀꯥꯏꯕꯁꯤꯡ ꯑꯗꯨ ꯃꯥ ꯃꯥꯗꯨꯗ ꯈꯨꯟꯖꯤꯜꯂꯝꯃꯤ꯫ ꯃꯗꯨ ꯎꯕꯗ ꯃꯍꯥꯛ ꯆꯦꯟꯁꯤꯜꯂꯛꯇꯨꯅ ꯈꯨꯟꯕ ꯌꯥꯎꯁꯤꯜꯂꯝꯃꯤ꯫ ꯌꯥꯏꯆꯦꯟꯕ ꯆꯪꯂꯛꯂꯤꯕ ꯃꯤꯁꯛ ꯑꯗꯨ ꯅꯨꯄꯤꯅꯤ ꯍꯥꯏꯕ ꯃꯍꯥꯛ ꯈꯪꯂꯝꯃꯤ, ꯃꯔꯝꯗꯤ ꯌꯥꯏꯐꯕꯤꯒꯤ ꯆꯣꯏꯅ ꯇꯥꯔꯛꯂꯤꯕ ꯁꯝꯂꯥꯡ, ꯃꯍꯥꯛꯀꯤ ꯅꯨꯡꯁꯤꯔꯕ ꯆꯤꯡꯍꯤ ꯃꯅꯝ꯫ ꯌꯥꯏꯆꯦꯟꯕ ꯀꯣꯅꯨꯡ ꯑꯁꯤꯗ ꯅꯨꯄꯤ ꯀꯅꯥ ꯑꯃꯠꯇ ꯁꯦꯅꯥꯄꯇꯤ ꯑꯣꯏꯅ ꯊꯝꯗꯦ ꯍꯥꯏꯕꯁꯤ ꯃꯍꯥꯛꯁꯨ ꯈꯪꯂꯝꯃꯤ꯫ "ꯅꯍꯥꯛꯄꯨ ꯀꯅꯥꯅꯣ?" "ꯑꯩꯒꯤ ꯃꯤꯡ ꯌꯥꯏꯐꯕꯤ ꯀꯧꯖꯩ꯫ ꯑꯩ ꯅꯤꯡꯊꯧ ꯄꯥꯏꯈꯣꯝꯕꯒꯤ ꯑꯌꯥꯕ ꯂꯧꯖꯔꯕ ꯃꯇꯨꯡꯗ ꯀꯣꯅꯨꯡ ꯑꯁꯤꯗ ꯂꯩꯖꯕꯅꯤ꯫" "ꯑꯩꯗꯤ ꯑꯇꯣꯞꯄ ꯋꯥꯈꯜꯗ ꯈꯜꯂꯨꯔꯦ꯫ ꯑꯩꯒꯤ ꯄꯥꯕꯨꯡꯗꯨꯕꯨ ꯀꯗꯥꯏꯗ ꯆꯠꯀꯅꯤ ꯍꯥꯏꯔꯝꯕꯒꯦ, ꯈꯪꯕꯤꯕ꯭ꯔꯥ?" "ꯏꯅꯤꯡꯊꯧꯗꯤ ꯊꯕꯛ ꯑꯃꯒꯤ ꯆꯠꯈꯤꯕꯅꯤ, ꯀꯨꯏꯔꯛꯂꯣꯏ ꯍꯥꯏꯔꯝꯕꯅꯤ꯫" "ꯑꯩꯒꯤ ꯄꯥꯕꯨꯡꯁꯦ ꯋꯥꯈꯜ ꯍꯣꯡꯈ꯭ꯔꯦ꯫ ꯀꯣꯅꯨꯡ ꯑꯁꯤꯗ ꯅꯨꯄꯤ ꯀꯅꯥꯁꯨ ꯊꯝꯂꯣꯏ ꯍꯥꯏꯅ ꯋꯥꯁꯛꯈꯤꯕꯅꯤ꯫ ꯑꯗꯨꯕꯨ ꯋꯥꯁꯛ ꯑꯗꯣ ꯉꯁꯤꯗꯤ ꯀꯥꯎꯈ꯭ꯔ ꯃꯥꯜꯂꯦ꯫ ꯋꯥꯐꯝ ꯑꯁꯦ ꯏꯅꯤꯡꯊꯧꯅꯁꯨ ꯍꯥꯏꯔꯛꯏ, ꯑꯗꯨꯕꯨ ꯇꯁꯦꯡꯕꯗꯤ ꯑꯩꯒꯤꯅꯤ ꯍꯥꯏꯕꯗ ꯇꯥꯏꯕꯪꯄꯥꯜ ꯑꯁꯤꯗ ꯀꯅꯥꯁꯨ ꯂꯩꯇ꯭ꯔꯦ꯫ ꯑꯩꯒꯤ ꯅꯨꯡꯁꯤꯔꯕꯤ ꯑꯕꯣꯛ ꯃꯍꯥꯛ ꯈꯛꯇꯃꯛ ꯉꯥꯏꯔꯦ꯫ ꯃꯥꯅ ꯑꯩꯕꯨ ꯏꯅꯤꯡꯊꯧꯗ ꯀꯣꯅꯨꯡ ꯑꯁꯤꯗ ꯁꯦꯅꯥꯄꯇꯤ ꯑꯣꯏꯅ ꯂꯩꯍꯟꯕꯤꯌꯨ ꯍꯥꯏꯗꯨꯅ ꯁꯤꯟꯅꯕꯤꯔꯝꯕꯅꯤ꯫ ꯏꯅꯤꯡꯊꯧꯅ ꯑꯕꯣꯛꯀꯤ ꯃꯇꯧ ꯑꯗꯨꯗ ꯌꯥꯈꯤꯕꯅꯤ꯫ ꯏꯅꯤꯡꯊꯧ ꯄꯥꯏꯈꯣꯝꯕꯒꯨꯝꯕ ꯄꯨꯛꯆꯦꯜ ꯆꯥꯎꯕꯗꯤ ꯑꯇꯥꯡꯕꯅꯤ꯫ ꯅꯍꯥꯛ ꯃꯥꯒꯤ ꯃꯆꯥ ꯑꯃ ꯑꯣꯏꯅ ꯐꯪꯖꯔꯤꯕꯁꯦ ꯌꯥꯝꯅ ꯂꯥꯏꯕꯛ ꯐꯈ꯭ꯔꯦ꯫" ꯋꯥ ꯑꯁꯤ ꯍꯥꯏꯔꯒ ꯌꯥꯏꯐꯕꯤ ꯃꯄꯤ ꯇꯥꯏꯊꯣꯛꯏ꯫ ꯌꯥꯏꯆꯦꯟꯕ ꯅꯨꯄꯤ ꯑꯗꯨ ꯀꯞꯂꯦ ꯍꯥꯏꯕꯗꯨ ꯈꯪꯂꯝꯃꯤ꯫ "ꯃꯔꯨꯞ, ꯀꯔꯤꯒꯤ ꯀꯞꯂꯤꯕꯅꯣ? ꯑꯩꯅ ꯏꯆꯝ ꯆꯝꯅ ꯍꯥꯏꯕ ꯋꯥꯐꯝ ꯑꯁꯤꯗ ꯑꯩꯅ ꯃꯔꯨꯞꯀꯤ ꯊꯝꯃꯣꯏ ꯁꯣꯛꯅꯕ ꯑꯣꯏꯅ ꯊꯣꯛꯂꯕ꯭ꯔꯥ?" "ꯅꯠꯇꯦꯗ, ꯑꯩ ꯀꯩꯁꯨ ꯇꯧꯗꯦ꯫ ꯏꯅꯤꯡꯊꯧꯅ ꯑꯩꯕꯨ ꯀꯣꯅꯨꯡ ꯑꯁꯤꯗ ꯂꯩꯍꯜꯂꯤꯕꯁꯦ ꯅꯍꯥꯛꯄꯨ ꯁꯦꯟꯅꯅꯕꯅꯤ꯫ ꯑꯗꯨꯅ ꯉꯁꯤꯗꯒꯤ ꯃꯖꯥ ꯏꯕꯨꯡꯉꯣꯕꯨ ꯁꯦꯟꯅꯕꯅ ꯑꯩꯒꯤ ꯊꯕꯛ ꯑꯣꯏꯔꯕꯅꯤ꯫ ꯇꯥꯏꯕꯪꯄꯥꯜ ꯑꯁꯤꯗ ꯑꯩꯕꯨ ꯅꯨꯡꯁꯤꯕꯤꯕ ꯃꯤꯁꯛ ꯑꯃꯁꯨ ꯐꯪꯂꯦ꯫ ꯑꯩꯒ ꯂꯣꯏꯅꯔꯕꯗꯤ ꯅꯍꯥꯛꯁꯨ ꯁꯣꯏꯗꯅ ꯑꯋꯥ ꯃꯩꯁꯥꯗꯤ ꯈꯔ ꯐꯪꯒꯅꯤ꯫ ꯃꯗꯨꯗꯤ ꯃꯖꯥ ꯏꯕꯨꯡꯉꯣꯅ ꯍꯦꯟꯅ ꯈꯟꯖꯤꯟꯕꯅꯤ꯫ ꯃꯤꯑꯣꯏꯕ ꯈꯨꯗꯤꯡꯃꯛ ꯑꯋꯥꯕ ꯑꯃꯗꯤ ꯂꯣꯏꯅꯃꯛ ꯂꯩꯔꯤꯕ ꯉꯥꯛꯇꯅꯤ꯫ ꯑꯩꯈꯣꯏ ꯃꯥꯌꯣꯛꯅꯕ ꯇꯥꯕꯅꯤ꯫ ꯅꯣꯡꯃꯗꯤ ꯁꯣꯏꯗꯅ ꯃꯄꯨ ꯃꯍꯥꯛꯀꯤ ꯊꯧꯖꯥꯜꯗꯒꯤ ꯃꯖꯥ ꯏꯕꯨꯡꯉꯣꯒꯤ ꯑꯉꯛꯄ ꯈꯨꯗꯣꯜ ꯑꯃ ꯄꯤꯕꯤꯔꯛꯈꯤꯒꯅꯤꯌꯦ꯫ ꯑꯩ ꯇꯁꯦꯡꯅ ꯃꯔꯨꯞꯀꯤ ꯋꯥꯍꯩꯁꯦ ꯇꯥꯕꯗ ꯌꯥꯝ ꯅꯨꯡꯉꯥꯏꯔꯦ꯫ ꯄꯨꯟꯁꯤꯁꯦ ꯃꯉꯥꯜ ꯑꯃ ꯂꯥꯛꯄꯒꯨꯝ ꯇꯧꯏ꯫ ꯇꯥꯂꯛ ꯑꯗꯨꯗ ꯌꯥꯏꯈꯣꯝꯕ ꯊꯣꯡꯖꯤꯟꯗꯒꯤ ꯆꯪꯂꯛꯂꯝꯃꯤ꯫ ꯃꯈꯣꯏ ꯑꯅꯤꯕꯨ ꯎꯔꯝꯃꯤ꯫ ꯌꯥꯏꯈꯣꯝꯕ ꯇꯁꯦꯡꯅ ꯌꯥꯏꯐꯕꯤꯕꯨ ꯑꯍꯥꯟꯕ ꯎꯔꯨꯕ ꯃꯤꯀꯨꯞ ꯑꯗꯨꯃꯛꯇꯗ ꯈꯣꯏꯗꯥꯖꯔꯨꯔꯦ꯫ ꯆꯪꯁꯤꯜꯂꯛꯇꯨꯅ, "ꯅꯍꯥꯛꯄꯨ ꯀꯅꯥꯅꯣ? ꯀꯣꯅꯨꯡ ꯑꯁꯤꯗ ꯀꯩꯗꯧꯔꯝꯂꯤꯕ? ꯑꯩꯈꯣꯏꯒꯤ ꯀꯣꯅꯨꯡ ꯑꯁꯤꯗꯗꯤ ꯅꯨꯄꯤ ꯀꯅꯥꯝꯇ ꯂꯩꯇꯦ꯫" "ꯃꯖꯥ ꯏꯕꯨꯡꯉꯣ, ꯑꯩ ꯏꯅꯤꯡꯊꯧ ꯄꯥꯏꯈꯣꯝꯕꯒꯤ ꯑꯌꯥꯕ ꯂꯧꯖꯔꯕ ꯃꯇꯨꯡꯗ ꯀꯣꯅꯨꯡ ꯑꯁꯤꯗ ꯆꯪꯖꯕꯅꯤ꯫" ꯌꯥꯏꯈꯣꯝꯕ ꯑꯗꯨꯃꯛ ꯌꯥꯏꯐꯕꯤꯗ ꯌꯦꯡꯗꯨꯅ ꯂꯩꯈ꯭ꯔꯦ꯫ ꯌꯥꯏꯐꯕꯤꯗꯤ ꯍꯩꯅꯗꯕ ꯍꯥꯏꯕꯗꯨ ꯑꯣꯏꯔꯦ꯫ ꯌꯥꯏꯆꯦꯟꯕꯗꯨ ꯍꯧꯒꯠꯂꯒ ꯆꯠꯀꯦ ꯍꯥꯏꯅ ꯇꯧꯔꯝꯃꯤ꯫ ꯌꯥꯏꯐꯕꯤ ꯌꯥꯏꯆꯦꯟꯕꯒꯤ ꯃꯈꯨꯠ ꯑꯗꯨ ꯄꯥꯏꯔꯗꯨꯅ ꯆꯠꯃꯤꯟꯅꯈꯤꯔꯝꯃꯤ꯫ ꯃꯇꯧ ꯑꯗꯨ ꯎꯕꯗ ꯄꯥꯏꯈꯣꯝꯕ ꯑꯃꯨꯛ ꯁꯥꯎꯔꯝꯃꯤ꯫ "ꯄꯨꯝꯅꯃꯛꯁꯦ ꯄꯥꯕꯨꯡꯅ ꯁꯤꯟꯕ ꯁꯣꯏꯗꯅ ꯑꯣꯏꯔꯝꯒꯅꯤꯌꯦ꯫ ꯑꯩꯒꯤꯅꯦꯕꯨ ꯍꯥꯏꯔꯕꯗꯤ ꯀꯅꯥꯝꯇ ꯊꯣꯛꯂꯛꯂꯣꯏꯕ꯫ ꯃꯤꯃꯥꯟꯅꯗꯕ ꯃꯥꯒꯤꯗꯃꯛꯇꯗꯤ ꯂꯣꯏꯅ ꯊꯣꯛꯂꯛꯀꯅꯤ꯫ ꯃꯉꯣꯟꯗ ꯁꯦꯟꯃꯅꯥ ꯑꯃꯠꯇꯁꯨ ꯐꯪꯂꯣꯏꯗꯕ ꯃꯤꯇꯥꯡꯕ ꯑꯁꯤꯗ ꯂꯣꯏꯅ ꯂꯨꯞꯇꯨꯅ ꯆꯪꯂꯤꯕꯁꯤꯕꯨ ꯊꯕꯛ ꯑꯃꯠꯇ ꯂꯩꯇ꯭ꯔꯕ ꯖꯥꯠꯂꯥ?" ꯑꯁꯨꯝꯅ ꯌꯥꯏꯈꯣꯝꯕ ꯃꯍꯥꯛꯀꯤ ꯀꯥꯗꯨꯗ ꯆꯪꯈ꯭ꯔꯦ꯫ ꯅꯨꯃꯤꯠ ꯈꯔꯅꯤ ꯍꯧꯖꯤꯟꯈ꯭ꯔꯦ꯫ ꯌꯥꯏꯐꯕꯤꯅ ꯌꯥꯏꯆꯦꯟꯕꯕꯨ ꯌꯥꯝꯅ ꯆꯦꯛꯁꯤꯟꯅ ꯁꯦꯟꯅꯕꯤꯔꯝꯃꯤ꯫ ꯃꯥꯒꯤ ꯑꯋꯥꯕ ꯅꯨꯡꯉꯥꯏꯕ ꯄꯨꯝꯕ ꯁꯔꯨꯛ ꯌꯥꯃꯤꯟꯅꯔꯝꯃꯤ꯫ ꯃꯈꯣꯏ ꯑꯅꯤ ꯀꯣꯅꯨꯡ ꯑꯗꯨꯒꯤ ꯂꯩꯀꯣꯜ ꯑꯗꯨꯗ ꯂꯥꯛꯃꯤꯟꯅꯔꯝꯃꯤ꯫ "ꯃꯖꯥ ꯏꯕꯨꯡꯉꯣ, ꯃꯐꯝ ꯑꯁꯤꯗ ꯆꯦꯜꯂꯤꯕ ꯇꯨꯔꯦꯜ ꯑꯁꯤ ꯈꯣꯟꯖꯦꯜ ꯑꯁꯦ ꯇꯥꯕ ꯉꯝꯕ꯭ꯔꯥ?" ꯌꯥꯏꯆꯦꯟꯕ ꯃꯃꯤꯠ ꯑꯗꯨ ꯆꯦꯠꯅ ꯎꯏꯁꯤꯜꯂꯤ, ꯑꯗꯨꯒ ꯇꯨꯔꯦꯜ ꯑꯗꯨꯒꯤ ꯏꯆꯦꯜ ꯑꯗꯨ ꯃꯨꯟꯅ ꯇꯥꯔꯝꯃꯤ꯫ ꯉꯥꯏꯍꯥꯛꯀꯤ ꯃꯇꯨꯡ, "ꯇꯥꯔꯦ꯫ ꯏꯆꯦꯜ ꯑꯁꯤꯒꯤ ꯃꯈꯣꯜ ꯑꯁꯦ ꯑꯥꯔꯊ ꯌꯥꯝꯅ ꯂꯩ꯫" "ꯃꯇꯧ ꯀꯔꯝꯅ ꯑꯥꯔꯊ ꯂꯩꯔꯤꯕꯅꯣ?" "ꯏꯆꯦꯜ ꯑꯁꯦ ꯆꯨꯝꯅ ꯆꯦꯟꯊꯕ ꯅꯠꯇꯦ, ꯍꯥꯏꯅ ꯍꯨꯝꯅ ꯆꯦꯜꯂꯤꯕꯅꯤ꯫ ꯅꯪꯒ ꯑꯩꯒꯒꯤ ꯋꯥꯔꯤꯕꯨ ꯑꯣꯏꯔꯤꯕ꯭ꯔꯥ ꯈꯪꯗ꯭ꯔꯦ꯫" ꯌꯥꯏꯐꯕꯤ ꯔꯥꯖꯀꯨꯃꯥꯔ ꯑꯗꯨꯅ ꯊꯥꯖꯗꯅ ꯍꯥꯏꯔꯛꯄ ꯋꯥꯐꯝ ꯑꯗꯨꯗ ꯌꯥꯝꯅ ꯉꯛꯂꯝꯃꯤ꯫ ꯃꯍꯥꯛ ꯀꯔꯤꯃꯠꯇ ꯈꯨꯝꯂꯨꯗ꯭ꯔꯦ꯫ ꯌꯥꯏꯆꯦꯝꯃꯅ ꯑꯃꯨꯛꯀ ꯍꯥꯏꯔꯛꯂꯝꯃꯤ꯫ "ꯀꯩꯗꯧꯔꯦ? ꯋꯥꯒ ꯑꯝꯇ ꯉꯥꯡꯗ꯭ꯔꯕꯗꯤ?" "ꯀꯩꯁꯨ ꯇꯧꯗꯦꯗ, ꯃꯖꯥ ꯏꯕꯨꯡꯉꯣ꯫" "ꯌꯥꯏꯐꯕꯤ, ꯅꯪꯅ ꯄꯥꯝꯖꯕ ꯅꯨꯄꯥꯒ ꯂꯩꯕ꯭ꯔꯥ? ꯂꯥꯟꯅꯗꯤ ꯈꯟꯒꯅꯨ, ꯑꯩꯅ ꯆꯨꯝꯅ ꯁꯨꯝ ꯍꯪꯕꯅꯤ꯫" "ꯂꯩꯇꯦꯗ, ꯑꯩꯗꯤ ꯁꯛꯀ ꯌꯥꯝ ꯊꯤꯗ꯫ ꯃꯖꯥ ꯏꯕꯨꯡꯉꯣꯅ ꯀꯔꯤꯒꯨꯝꯕ ꯑꯩꯒꯤ ꯑꯁꯦꯡꯕ ꯁꯛꯇꯝ ꯑꯁꯦ ꯎꯔꯝꯂꯕꯗꯤ ꯁꯣꯏꯗꯅ ꯈꯪꯒꯅꯤ꯫" "ꯅꯨꯡꯁꯤꯕꯕꯨ ꯁꯛꯇ ꯌꯦꯡꯅꯕ꯭ꯔꯥꯅꯦ? ꯅꯪꯕꯨ ꯊꯃꯣꯏ ꯁꯦꯡꯅ ꯅꯨꯡꯁꯤꯕꯤꯔꯤꯕ ꯃꯤꯁꯛ ꯐꯪꯂꯕꯗꯤ ꯌꯥꯔꯕ ꯅꯠꯇ꯭ꯔꯣ?" "ꯑꯗꯨꯕꯨꯗꯤ ꯆꯨꯝꯃꯤꯗ, ꯑꯗꯨꯕꯨ ꯑꯩꯗꯤ ꯌꯨꯝꯒ ꯄꯥꯜꯂꯔꯣꯏꯗ꯫ ꯄꯨꯟꯁꯤ ꯆꯨꯞꯄ ꯑꯁꯨꯝꯅ ꯂꯦꯜꯂꯒꯦ ꯈꯜꯂꯤ꯫ ꯂꯨꯍꯣꯡꯕꯒꯤ ꯋꯥꯈꯜꯒ ꯂꯩꯇꯦꯗ꯫" "ꯀꯔꯤꯒꯤ ꯂꯨꯍꯣꯡꯂꯣꯏꯗꯧꯔꯤꯕ?" "ꯂꯥꯏꯔꯕꯤ ꯑꯩꯕꯨ ꯀꯅꯥꯅ ꯂꯧꯕꯤꯗꯣꯏꯅꯣ?" "ꯅꯪꯅ ꯐꯅ ꯌꯥꯝꯅ ꯇꯣꯜꯂꯕꯁꯨ, ꯁꯪꯁꯥꯔ ꯑꯁꯤꯗ ꯅꯪꯕꯨ ꯅꯨꯡꯁꯤꯕ ꯑꯃꯗꯤ ꯁꯣꯏꯗꯅ ꯂꯩꯔꯝꯒꯅꯤ꯫ ꯅꯪꯅ ꯄꯥꯝꯖꯕ ꯅꯨꯄꯥ, ꯃꯥꯒꯤ ꯃꯑꯣꯡ ꯃꯇꯧ, ꯀꯔꯝꯕ ꯂꯤꯆꯠ ꯁꯥꯖꯠ ꯄꯥꯝꯕꯒꯦ?" "ꯑꯩꯗꯤ ꯈꯥꯡꯕ ꯀꯟꯕ, ꯁꯨꯕ ꯅꯣꯝꯕ ꯀꯟꯕ, ꯃꯃꯥ ꯃꯄꯥꯅ ꯍꯥꯏꯕ ꯏꯟꯕ ꯅꯨꯄꯥ ꯑꯣꯏꯅ ꯄꯥꯝꯖꯩ꯫ ꯌꯥꯝꯅ ꯀꯜꯂꯛꯆꯩ꯫" "ꯌꯥꯏꯐꯕꯤ, ꯑꯩ ꯅꯪꯒꯤ ꯅꯐꯝꯗ ꯀꯔꯤꯒꯨꯝꯕ ꯋꯥꯐꯝ ꯑꯃꯇꯪ ꯍꯪꯖꯕ ꯌꯥꯒꯗ꯭ꯔꯥ?" "ꯍꯦꯛꯇ ꯍꯥꯏꯕꯤꯌꯨ, ꯃꯖꯥ ꯏꯕꯨꯡꯉꯣ꯫" ꯑꯁꯨꯝꯅ ꯌꯥꯏꯆꯦꯝꯃꯅ ꯋꯥ ꯍꯥꯏꯔꯛꯀꯦ ꯇꯧꯔꯤꯉꯩ, ꯌꯥꯏꯈꯣꯝꯕ ꯃꯈꯣꯏ ꯑꯅꯤꯕꯨ ꯎꯔꯗꯨꯅ ꯆꯪꯁꯤꯜꯂꯛꯇꯨꯅ, "ꯅꯈꯣꯏ ꯑꯅꯤꯗꯤ ꯁꯤꯗ ꯀꯩꯗꯧꯔꯝꯂꯤꯕ?" "ꯃꯖꯥ ꯏꯕꯨꯡꯉꯣ, ꯃꯖꯥ ꯏꯕꯨꯡꯉꯣ ꯌꯥꯏꯆꯦꯝꯕꯕꯨ ꯏꯅꯤꯡꯊꯧꯅ ꯃꯄꯥꯟꯗ ꯈꯔ ꯄꯨꯊꯣꯛꯄꯤꯌꯨ ꯍꯥꯏꯕꯗꯒꯤ ꯃꯐꯝ ꯑꯁꯤꯗ ꯂꯩꯔꯝꯂꯤꯕꯅꯤ꯫" "ꯌꯥꯏꯐꯕꯤ, ꯅꯪꯕꯨ ꯅꯁꯛꯁꯨ ꯌꯥꯝꯅ ꯐꯖꯩ꯫ ꯃꯤꯇꯥꯡ ꯑꯁꯤꯒꯤ ꯃꯇꯨꯡ ꯏꯟꯅꯔꯒ ꯃꯇꯝ ꯃꯥꯡꯍꯜꯂꯒ ꯂꯩꯔꯤꯕꯁꯤꯕꯨ ꯇꯟꯗꯕ꯭ꯔꯣ? ꯅꯪꯁꯨ ꯑꯉꯥꯡꯗꯤ ꯅꯠꯇ꯭ꯔꯦ, ꯑꯩꯁꯨ ꯑꯉꯥꯡ ꯅꯠꯇ꯭ꯔꯦ꯫ ꯏꯕꯥꯅꯤ ꯂꯨꯍꯣꯡꯂꯁꯤꯗꯅ꯫ ꯑꯩꯒꯤ ꯂꯩꯔꯗꯤ ꯌꯥꯝꯅ ꯅꯨꯡꯉꯥꯏꯒꯗꯧꯔꯤꯕꯅꯤ꯫" ꯌꯥꯏꯐꯕꯤ ꯋꯥꯗꯨ ꯇꯥꯕꯗ ꯌꯥꯝꯅ ꯁꯥꯎꯅꯤꯡꯂꯝꯃꯤ꯫ ꯌꯥꯏꯆꯦꯝꯕꯗꯨ ꯃꯌꯥꯝꯕꯒꯤ ꯋꯥꯗꯨ ꯇꯥꯕꯗ ꯁꯥꯎꯔꯛꯂꯝꯃꯤ꯫ "ꯇꯥꯆꯧ, ꯃꯗꯨꯒꯤ ꯋꯥꯐꯝ ꯑꯗꯣ ꯑꯃꯨꯛ ꯍꯟꯅ ꯍꯥꯏꯕꯤꯒꯅꯨ꯫" "ꯍꯥꯏꯔꯒ ꯀꯩꯗꯧꯔꯕ? ꯃꯤꯇꯥꯡꯕ ꯅꯪꯅ ꯃꯥꯒꯤ ꯃꯁꯛ ꯎꯕꯁꯨ ꯅꯠꯇꯦ꯫ ꯃꯥꯕꯨ ꯂꯨꯍꯣꯡꯒꯦ ꯍꯥꯏꯔꯤꯕ꯭ꯔꯣ?" "ꯂꯨꯍꯣꯡꯒꯅꯤ꯫ ꯃꯥꯕꯨ ꯑꯩꯒꯤ ꯅꯨꯄꯤ ꯑꯣꯏꯒꯅꯤ꯫ ꯑꯩꯅ ꯉꯁꯤ ꯋꯥꯁꯛꯂꯤ꯫ ꯑꯩꯅ ꯐꯅ ꯃꯤꯠ ꯎꯗ꯭ꯔꯕꯁꯨ ꯑꯩꯁꯨ ꯃꯤꯑꯣꯏꯕꯅꯤ, ꯊꯃꯣꯏ ꯄꯥꯜꯂꯤꯕꯅꯤ꯫ ꯅꯣꯡꯃꯗꯤ ꯑꯩꯒꯤ ꯃꯤꯠꯁꯦ ꯎꯔꯛꯈꯤꯕ ꯌꯥꯏ꯫" "ꯇꯥꯆꯧꯅ ꯑꯗꯨꯝꯅ ꯅꯅꯥꯎ ꯑꯩꯕꯨ ꯍꯟꯊꯅ ꯈꯟꯕ ꯉꯥꯡꯕꯗꯣ ꯑꯩ ꯀꯌꯥ ꯅꯨꯡꯉꯥꯏꯖꯗꯦ꯫" ꯅꯪꯒꯤ ꯃꯤꯠꯇꯤ ꯄꯨꯟꯁꯤꯒꯤ ꯎꯔꯔꯣꯏ꯫ ꯅꯪꯅ ꯊꯝꯖꯔꯤꯕ ꯑꯁꯥꯗꯣ ꯃꯪꯂꯥꯟꯅꯤ ꯈꯜꯂꯨ꯫ ꯄꯥꯕꯨꯡꯅ ꯅꯪꯒꯤ ꯅꯐꯝꯗ ꯍꯥꯏꯖꯤꯟꯕꯅꯤ꯫ ꯅꯪꯒꯤ ꯃꯤꯠ ꯑꯃꯨꯛ ꯍꯟꯅ ꯎꯔꯔꯣꯏ꯫" ꯌꯥꯏꯆꯦꯟꯕ ꯃꯌꯥꯝꯕꯒꯤ ꯋꯥꯗꯨ ꯇꯥꯕꯗ ꯉꯛꯅ, "ꯃꯗꯨ ꯑꯔꯥꯟꯕꯅꯤ꯫ ꯄꯥꯕꯨꯡꯅ ꯑꯩꯒꯤ ꯏꯐꯝꯗ ꯑꯣꯏꯗꯕ ꯉꯥꯡꯒꯗꯕ ꯅꯠꯇꯦ꯫ ꯑꯩ ꯄꯥꯕꯨꯡꯕꯨ ꯊꯥꯖꯩ꯫" "ꯅꯪꯅ ꯊꯥꯖꯗ꯭ꯔꯕꯗꯤ ꯄꯥꯕꯨꯡꯗ ꯍꯪꯉꯨ꯫ ꯑꯣꯖꯥ ꯃꯥꯏꯕ ꯊꯣꯝꯕ ꯑꯃꯗꯤ ꯄꯥꯕꯨꯡ ꯃꯈꯣꯏ ꯑꯅꯤꯅ ꯁꯥꯟꯅꯈꯤꯕ ꯋꯥꯐꯝꯁꯤꯡ ꯑꯗꯣ ꯑꯩꯅ ꯂꯣꯏꯅ ꯇꯥꯍꯧꯔꯕꯅꯤ꯫ ꯀꯥꯟꯅꯕ ꯂꯩꯔꯔꯣꯏ꯫" ꯌꯥꯏꯆꯦꯟꯕ ꯃꯄꯤ ꯇꯥꯔꯛꯂꯝꯃꯤ꯫ ꯌꯥꯏꯐꯕꯤꯅ, "ꯃꯖꯥ ꯏꯕꯨꯡꯉꯣ, ꯌꯥꯝꯅꯁꯨ ꯈꯟꯖꯤꯟꯕꯤꯔꯨꯅꯨ꯫ ꯑꯩꯈꯣꯏ ꯊꯧꯅꯥ ꯂꯩꯅ ꯍꯤꯡꯁꯦ꯫ ꯂꯥꯛꯑꯣ, ꯆꯪꯉꯁꯤ꯫" ꯌꯥꯏꯐꯕꯤꯅ ꯌꯥꯏꯆꯦꯟꯕꯕꯨ ꯄꯨꯗꯨꯅ ꯆꯠꯃꯤꯟꯅꯈ꯭ꯔꯦ꯫ ꯌꯥꯏꯈꯣꯝꯕꯅ, "ꯌꯥꯏꯐꯕꯤ, ꯅꯪ ꯁꯣꯏꯗꯅ ꯑꯩꯒꯤ ꯂꯨꯍꯣꯡꯒꯗꯕꯅꯤ꯫" ꯃꯈꯣꯏ ꯑꯅꯤꯗꯨ ꯍꯟꯅ ꯐꯥꯎꯕ ꯌꯦꯡꯂꯝꯗꯅ ꯆꯠꯈ꯭ꯔꯦ꯫ ꯌꯥꯏꯆꯦꯟꯕ ꯃꯥꯒꯤ ꯐꯃꯨꯡꯗ ꯐꯝꯂꯒ ꯀꯞꯂꯤ꯫ ꯌꯥꯏꯐꯕꯤꯁꯨ ꯀꯔꯤ ꯍꯥꯏꯔꯨꯒꯗꯕꯅꯣ ꯈꯪꯂꯝꯗꯦ꯫ ꯇꯁꯦꯡꯅꯃꯛꯀꯤ ꯌꯥꯏꯈꯣꯝꯕꯅ ꯍꯥꯏꯔꯛꯈꯤꯕ ꯋꯥꯐꯝꯁꯤꯡ ꯑꯗꯨ ꯑꯆꯨꯝꯕꯅꯤ ꯍꯥꯏꯕ ꯃꯍꯥꯛꯁꯨ ꯈꯪꯂꯤꯕꯅꯤ꯫ ꯇꯥꯂꯛ ꯑꯗꯨꯗ ꯅꯤꯡꯊꯧ ꯄꯥꯏꯈꯣꯝꯕꯁꯨ ꯊꯣꯡꯒꯥꯟꯗꯒꯤ ꯆꯪꯂꯛꯂꯝꯃꯤ꯫ ꯃꯍꯥꯛꯄꯨ ꯎꯕꯗ ꯌꯥꯏꯈꯣꯝꯕ ꯆꯦꯟꯁꯤꯜꯂꯛꯇꯨꯅ, "ꯄꯥꯕꯨꯡ, ꯍꯜꯂꯛꯑꯕ꯭ꯔꯥ?" ꯌꯥꯏꯈꯣꯝꯕ ꯉꯁꯤꯗꯤ ꯌꯥꯝꯅ ꯉꯛꯏ꯫ ꯅꯣꯡꯃꯇ ꯄꯥꯕꯨꯡ ꯍꯥꯏꯅ ꯑꯃꯨꯛꯇ ꯀꯧꯔꯛꯈꯤꯗ꯭ꯔꯤꯕ ꯃꯆꯥꯅꯨꯄꯥ ꯑꯍꯜ ꯌꯥꯏꯈꯣꯝꯕꯅ ꯏꯊꯥ ꯊꯥꯖꯗꯅ ꯄꯥꯕꯨꯡ ꯍꯥꯏꯅ ꯀꯧꯔꯛꯄ ꯋꯥꯍꯩ ꯑꯗꯨꯗ ꯌꯥꯏꯈꯣꯝꯕꯁꯨ ꯃꯣꯃꯣꯟ ꯅꯣꯛꯂꯗꯨꯅ, "ꯍꯜꯂꯛꯂꯦ꯫ ꯅꯪꯗꯤ ꯀꯩꯗꯧꯔꯝꯂꯤꯕ? ꯉꯁꯤꯗꯤ ꯁꯥꯗꯥꯟꯕ ꯆꯠꯇ꯭ꯔꯕ꯭ꯔꯣ?" "ꯉꯁꯤꯗꯤ ꯄꯥꯕꯨꯡꯒ ꯋꯥꯔꯤ ꯑꯝꯇ ꯁꯥꯒꯦ ꯈꯟꯗꯨꯅ ꯆꯠꯇ꯭ꯔꯕꯅꯤ꯫" "ꯀꯔꯤ ꯋꯥꯔꯤꯅꯣ? ꯄꯥꯕꯨꯡꯒ ꯁꯥꯟꯅꯅꯤꯡꯉꯤ ꯍꯥꯏꯔꯤꯕ ꯋꯥꯔꯤꯕꯣ? ꯍꯥꯏꯌꯨꯅꯦ꯫" "ꯄꯥꯕꯨꯡ, ꯑꯩꯈꯣꯏꯒꯤ ꯀꯣꯅꯨꯡ ꯑꯁꯤꯗ ꯂꯩꯕꯤ ꯁꯦꯅꯥꯄꯇꯤ ꯌꯥꯏꯐꯕꯤꯗꯣ ꯑꯩꯒꯤ ꯂꯨꯍꯣꯡꯕꯤꯔꯣ꯫ ꯑꯩ ꯃꯥꯕꯨ ꯌꯥꯝꯅ ꯅꯨꯡꯁꯤ꯫" ꯄꯥꯏꯈꯣꯝꯕ ꯋꯥꯐꯝ ꯑꯗꯨ ꯇꯥꯕꯗ ꯌꯥꯅꯤꯡꯂꯝꯗꯦ꯫ ꯇꯁꯦꯡꯅ ꯃꯍꯥꯛꯅ ꯌꯥꯏꯐꯕꯤꯕꯨ ꯌꯥꯏꯆꯦꯟꯕꯒꯤꯗꯃꯛ ꯁꯦꯝꯕꯤꯔꯒꯦ ꯍꯥꯏꯅ ꯈꯟꯈ꯭ꯔꯕꯅꯤ, ꯑꯃꯁꯨꯡ ꯌꯥꯏꯐꯕꯤ ꯈꯛꯅ ꯃꯍꯥꯛꯀꯤ ꯃꯃꯥꯟꯅꯗ꯭ꯔꯕ ꯃꯆꯥꯅꯨꯄꯥꯕꯨ ꯅꯨꯡꯁꯤꯕꯤꯒꯅꯤ ꯍꯥꯏꯕꯁꯤ ꯈꯪꯂꯝꯃꯤ꯫ ꯄꯥꯏꯈꯣꯝꯕ ꯁꯣꯔ ꯁꯥꯡꯅ ꯍꯣꯟꯊꯔꯒ, "ꯌꯥꯏꯈꯣꯝꯕ, ꯃꯗꯨꯒꯤ ꯋꯥꯐꯝ ꯑꯗꯣ ꯄꯥꯕꯨꯡ ꯌꯥꯕ ꯉꯝꯂꯣꯏ꯫ ꯏꯆꯥꯅ ꯄꯥꯝꯖꯕ ꯅꯨꯄꯤ ꯑꯃ ꯍꯦꯛꯇ ꯈꯜꯂꯨ, ꯏꯄꯥꯅ ꯍꯔꯥꯎꯅ ꯌꯥꯒꯅꯤ꯫ ꯑꯗꯨꯕꯨ ꯌꯥꯏꯐꯕꯤꯗꯤ ꯌꯥꯔꯣꯏ꯫" "ꯑꯩ ꯈꯪꯉꯤ, ꯄꯥꯕꯨꯡꯅ ꯌꯥꯔꯛꯂꯣꯏ ꯍꯥꯏꯕ꯫ ꯌꯥꯏꯐꯕꯤꯗꯤ ꯌꯥꯏꯆꯦꯟꯕꯒꯤ ꯊꯝꯂꯕ ꯅꯠꯇ꯭ꯔꯣ? ꯃꯁꯥꯅ ꯃꯊꯟꯇ ꯐꯥꯎꯕ ꯆꯠꯆꯕ ꯉꯝꯗꯕ ꯃꯤꯗꯨꯒꯤꯗꯃꯛꯇ ꯃꯤꯒꯤ ꯃꯆꯥꯅꯨꯄꯤꯗꯣ ꯃꯥꯡꯍꯜꯂꯒꯦ ꯈꯜꯂꯤꯔꯣ?" ꯄꯥꯏꯈꯣꯝꯕ ꯁꯥꯎꯔꯛꯂꯝꯃꯤ꯫ "ꯌꯥꯔꯦ, ꯆꯠꯈ꯭ꯔꯣ꯫ ꯅꯪꯇ ꯀꯗꯥꯏꯗꯅꯣꯃ ꯆꯠꯈ꯭ꯔꯣ꯫ ꯑꯁꯨꯛ ꯌꯥꯝꯅ ꯐꯠꯇꯕ ꯃꯆꯥꯁꯤꯕꯣ꯫ ꯅꯪꯁꯦ ꯑꯩꯒꯤ ꯏꯆꯥꯅꯤ ꯍꯥꯏꯕꯗ ꯑꯩꯁꯦ ꯏꯀꯥꯏ ꯐꯤꯔꯨꯞ ꯅꯪꯒꯗꯧꯔꯤ꯫ ꯐꯠꯇꯕ ꯏꯆꯥ ꯌꯣꯛꯀꯗꯕꯒꯤ ꯁꯔꯨꯛ ꯃꯤꯃꯥꯟꯅꯗ꯭ꯔꯕꯁꯨ ꯑꯐꯕ ꯍꯥꯏꯕ ꯏꯟꯕ ꯏꯆꯥꯗꯣ ꯌꯣꯛꯄ ꯑꯩ ꯄꯥꯝꯃꯤ꯫ ꯐꯩ, ꯈꯪꯒꯅꯤ꯫ ꯑꯩ ꯉꯁꯤꯃꯛ ꯀꯣꯅꯨꯡ ꯑꯁꯦ ꯊꯥꯗꯣꯛꯇꯨꯅ ꯆꯠꯈꯤꯅꯤ꯫ ꯑꯗꯨꯒ ꯑꯃꯨꯛ ꯍꯟꯅ ꯍꯜꯂꯛꯂꯣꯏ꯫ ꯑꯗꯨꯒ ꯑꯩꯅ ꯌꯥꯏꯐꯕꯤꯕꯨ ꯁꯣꯏꯗꯅ ꯂꯨꯍꯣꯡꯒꯅꯤ꯫ ꯃꯗꯨꯗꯤ ꯃꯪꯗ ꯐꯥꯎꯕ ꯃꯪꯂꯨꯔꯅꯨ꯫" ꯌꯥꯏꯈꯣꯝꯕ ꯁꯥꯎꯅ ꯃꯐꯤ ꯄꯣꯠꯌꯣꯝ ꯑꯗꯨ ꯄꯨꯔꯒ ꯊꯣꯛꯈ꯭ꯔꯦ꯫ ꯄꯥꯏꯈꯣꯝꯕ ꯈꯤꯇꯪꯗꯤ ꯅꯨꯡꯉꯥꯏꯇꯕ ꯐꯥꯎꯔꯝꯃꯤ꯫ ꯀꯔꯝꯕ ꯃꯄꯥꯅ ꯃꯆꯥꯕꯨ ꯃꯤꯔꯥꯏꯕ ꯉꯝꯒꯅꯤ? ꯑꯗꯨꯕꯨ ꯃꯥꯒꯤ ꯐꯠꯇꯕ ꯂꯤꯆꯠ ꯑꯗꯨꯒꯤ ꯍꯥꯏꯔꯨꯔꯕꯗꯤ ꯃꯍꯥꯛꯀꯤ ꯏꯃꯨꯡ ꯃꯅꯨꯡꯗ ꯅꯠꯇꯅ ꯂꯩꯕꯥꯛ ꯑꯁꯤ ꯐꯥꯎꯕ ꯇꯨꯝꯅ ꯃꯥꯡꯈꯤꯒꯗꯧꯔꯤꯕꯅꯤ꯫ ꯄꯥꯏꯈꯣꯝꯕ ꯏꯃꯨꯡꯗ ꯆꯪꯂꯛꯂꯝꯃꯤ꯫ ꯑꯁꯨꯝꯅ ꯃꯆꯥꯅꯨꯄꯥ ꯌꯥꯏꯆꯦꯟꯕ ꯀꯞꯄꯒꯤ ꯈꯣꯟꯖꯦꯜꯁꯨ ꯇꯥꯔꯛꯂꯝꯃꯤ꯫ ꯃꯍꯥꯛ ꯆꯪꯂꯛꯇꯨꯅ, "ꯌꯥꯏꯆꯦꯟꯕ, ꯀꯩꯗꯧꯔꯦ? ꯌꯥꯏꯐꯕꯤ, ꯀꯩꯗꯧꯔꯦ ꯍꯥꯏꯌꯨ?" ꯌꯥꯏꯐꯕꯤꯗꯨ ꯍꯥꯏꯐꯝ ꯈꯪꯗꯅ ꯑꯗꯨꯃꯛ ꯂꯦꯞꯄꯝꯃꯤ꯫ ꯌꯥꯏꯆꯦꯟꯕ ꯀꯞꯂꯒ, "ꯄꯥꯕꯣꯛ, ꯑꯩꯒꯤ ꯃꯤꯠꯁꯦ ꯑꯃꯨꯛ ꯍꯟꯅ ꯎꯕ ꯐꯪꯂꯔꯣꯏ ꯍꯥꯏꯔꯤꯕꯁꯦ ꯑꯆꯨꯝꯕꯔꯥ ꯍꯥꯏꯌꯨ?" ꯄꯥꯏꯈꯣꯝꯕ ꯃꯆꯥꯅꯨꯄꯥꯒꯤ ꯋꯥ ꯑꯗꯨꯗ ꯃꯍꯥꯛꯁꯨ ꯃꯍꯥꯛꯅ ꯅꯍꯥꯟ ꯃꯈꯩ ꯂꯣꯠꯇꯨꯅ ꯊꯝꯂꯝꯕ ꯋꯥꯔꯤꯁꯤꯡ ꯑꯗꯨ ꯂꯣꯏꯅ ꯈꯪꯈ꯭ꯔꯦ ꯍꯥꯏꯕꯒꯤ ꯋꯥꯈꯜꯗ ꯌꯥꯝꯅ ꯂꯥꯡꯇꯛꯅꯔꯝꯃꯤ꯫ "ꯌꯥꯏꯆꯦꯟꯕ, ꯅꯪꯗꯤ ꯋꯥꯐꯝ ꯑꯁꯦ ꯃꯇꯧ ꯀꯔꯝꯅ?" "ꯑꯩꯒꯤ ꯋꯥꯍꯪ ꯑꯁꯤꯒꯤ ꯄꯥꯎꯈꯨꯝ ꯄꯤꯕ ꯉꯝꯗꯦ꯫ ꯃꯗꯨꯅ ꯇꯥꯛꯄꯗꯤ ꯋꯥꯐꯝ ꯑꯁꯦ ꯑꯆꯨꯝꯕꯅꯤ ꯍꯥꯏꯅ ꯇꯥꯛꯄꯅꯤ꯫ ꯀꯔꯤꯒꯤ ꯑꯩꯒꯤ ꯏꯐꯝꯗ ꯑꯁꯨꯛ ꯀꯨꯏꯕꯁꯦ ꯂꯣꯠꯇꯨꯅ ꯊꯝꯂꯤꯕꯅꯣ? ꯑꯩꯅ ꯁꯥꯒꯠꯆꯈꯤꯕ ꯃꯪꯂꯥꯟ ꯀꯌꯥꯁꯨ ꯑꯔꯦꯝꯕ ꯇꯥꯔꯦ꯫ ꯑꯩꯒꯤ ꯑꯁꯥ ꯄꯨꯝꯕ ꯃꯥꯡꯈ꯭ꯔꯦ꯫" "ꯏꯄꯥꯒꯤ ꯌꯥꯏꯆꯦꯟꯕ, ꯅꯪ ꯌꯥꯝꯅ ꯈꯟꯖꯤꯟꯒꯅꯨ꯫ ꯏꯄꯥꯅ ꯍꯥꯏꯔꯤꯕꯁꯦ ꯇꯥꯎ꯫ ꯅꯪꯉꯣꯟꯗꯒꯤ ꯍꯦꯟꯅ ꯂꯥꯏꯕꯛ ꯊꯤꯔꯕ ꯀꯌꯥ ꯑꯃꯁꯨ ꯂꯩꯔꯤꯕꯅꯤ꯫" "ꯑꯗꯨꯕꯨ ꯑꯩ ꯃꯁꯤꯒꯤ ꯄꯨꯟꯁꯤꯁꯦ ꯑꯩ ꯄꯥꯝꯗꯦ, ꯄꯥꯕꯨꯡ꯫" "ꯅꯪꯒꯨꯝꯕ ꯅꯊꯧꯅꯥ ꯂꯩꯕ ꯃꯆꯥꯗꯤ ꯑꯇꯥꯡꯕꯅꯤ꯫ ꯅꯪꯕꯨ ꯑꯩꯒꯤ ꯏꯆꯥ ꯑꯣꯏꯅ ꯐꯪꯖꯔꯤꯕꯁꯦ ꯑꯩꯗꯤ ꯌꯥꯝꯅ ꯆꯥꯎꯊꯣꯛꯆꯔꯤꯕꯅꯤ꯫ ꯏꯄꯥꯅꯁꯨ ꯑꯉꯝꯕ ꯃꯈꯩ ꯑꯃꯨꯛ ꯍꯣꯠꯅꯒꯅꯤ꯫ ꯍꯩꯁꯤꯡꯕ ꯑꯃꯥꯏꯕ ꯀꯌꯥ ꯇꯥꯟꯅꯗꯨꯅ ꯏꯆꯥꯕꯨ ꯂꯥꯌꯦꯡꯒꯅꯤ꯫ ꯅꯪ ꯊꯧꯅꯥ ꯍꯟꯕ ꯌꯥꯗꯦ, ꯏꯄꯥꯒꯤ ꯏꯕꯨꯡꯉꯣ꯫ ꯏꯆꯥꯒꯤ ꯃꯪꯂꯥꯟ ꯄꯨꯝꯕ ꯑꯩꯅ ꯊꯨꯡꯍꯟꯒꯅꯤ꯫ ꯑꯗꯨꯕꯨ ꯃꯁꯤꯒꯤ ꯋꯥꯐꯝ ꯑꯁꯦ ꯀꯅꯥꯅ ꯅꯪꯒꯤ ꯅꯐꯝꯗ ꯍꯥꯏꯕꯒꯦ ꯍꯥꯏꯌꯨ꯫" "ꯇꯥꯆꯧꯅ ꯍꯥꯏꯔꯛꯄꯅꯤ꯫ ꯑꯩꯕꯨ ꯃꯥꯒꯤ ꯃꯅꯥꯎ ꯑꯃꯒꯨꯝꯅ ꯃꯥꯅ ꯅꯨꯡꯁꯤꯕ ꯉꯝꯗ꯭ꯔꯤꯕꯁꯦ ꯑꯩ ꯇꯁꯦꯡꯅ ꯅꯨꯡꯉꯥꯏꯇꯦ꯫" ꯄꯥꯏꯈꯣꯝꯕ ꯃꯆꯥꯅꯨꯄꯥ ꯌꯥꯏꯈꯣꯝꯕꯕꯨ ꯅꯨꯡꯁꯤꯔꯝꯕ ꯃꯥꯒꯤ ꯊꯃꯣꯏ ꯑꯗꯨ ꯑꯃꯨꯛꯀ ꯍꯦꯟꯅ ꯅꯨꯡꯁꯤꯕ ꯄꯣꯛꯈꯤꯗ꯭ꯔꯦ꯫ "ꯀꯔꯤꯁꯨ ꯈꯜꯂꯨꯔꯅꯨ꯫ ꯃꯍꯥꯛ ꯀꯣꯅꯨꯡ ꯑꯁꯦ ꯊꯥꯗꯣꯛꯇꯨꯅ ꯆꯠꯈ꯭ꯔꯦ꯫ ꯑꯃꯨꯛ ꯍꯟꯅ ꯍꯜꯂꯛꯂꯔꯣꯏ꯫ ꯆꯠꯈ꯭ꯔꯁꯅꯨ꯫ ꯐꯠꯇ꯭ꯔꯕ ꯃꯍꯥꯛꯇꯤ ꯏꯆꯥꯅꯦ ꯍꯥꯏꯅꯤꯡꯗꯦ꯫ ꯑꯩꯅ ꯀꯌꯥꯗ ꯃꯍꯥꯛꯄꯨ ꯂꯨꯅ ꯈꯟꯖꯕ, ꯑꯗꯨꯒ ꯃꯥꯅ ꯑꯣꯏꯔꯛꯂꯤꯕ ꯐꯤꯕꯝ꯫ ꯍꯧꯖꯤꯛꯇꯤ ꯑꯩꯒꯤ ꯏꯆꯥꯅꯨꯄꯥ ꯑꯃꯈꯛꯇ ꯉꯥꯏꯔꯕꯅꯤ꯫ ꯑꯩꯒꯤ ꯑꯔꯩꯕ ꯄꯨꯝꯕ ꯅꯪ ꯈꯛꯇꯒꯤ ꯑꯣꯏꯔꯕꯅꯤ꯫" "ꯄꯥꯕꯨꯡ, ꯑꯩꯅ ꯃꯔꯝ ꯑꯣꯏꯔꯒ ꯄꯥꯕꯨꯡ ꯑꯃꯗꯤ ꯇꯥꯆꯧ ꯑꯅꯤꯒꯤ ꯌꯦꯡꯊꯤꯅꯕ ꯑꯣꯏꯍꯜꯂꯦ꯫ ꯑꯩꯒꯤ ꯃꯄꯣꯛ ꯑꯁꯦ ꯑꯣꯟꯊꯣꯛꯅꯁꯨ ꯊꯤꯅ ꯇꯝꯂꯝꯕ ꯍꯥꯏꯗꯨꯅꯤ꯫" ꯄꯥꯏꯈꯣꯝꯕ ꯃꯆꯥꯅꯨꯄꯥꯕꯨ ꯀꯣꯟꯁꯤꯟꯕꯤꯔꯒ, "ꯏꯄꯥꯒꯤ ꯌꯥꯏꯆꯦꯟꯕ, ꯋꯥꯈꯜ ꯁꯣꯟꯊꯒꯅꯨ꯫ ꯏꯄꯥ ꯅꯨꯡꯉꯥꯏꯇꯦ꯫ ꯏꯄꯥ ꯍꯌꯦꯡꯃꯛ ꯂꯩꯕꯥꯛ ꯑꯃꯗꯒꯤ ꯈ꯭ꯋꯥꯏꯗꯒꯤ ꯍꯩꯕ ꯑꯃꯥꯏꯕ ꯑꯃ ꯎꯅꯔꯨꯒꯗꯕꯅꯤ꯫ ꯃꯍꯥꯛꯅ ꯂꯥꯌꯦꯡꯂꯕꯗꯤ ꯁꯣꯏꯗꯅ ꯅꯪꯒꯤ ꯃꯤꯠ ꯑꯗꯣ ꯎꯕꯒꯤ ꯈꯨꯗꯣꯡꯆꯥꯕ ꯂꯩꯒꯅꯤ꯫" ꯌꯥꯏꯆꯦꯟꯕ ꯋꯥꯐꯝ ꯑꯗꯨꯗ ꯌꯥꯝꯅ ꯍꯔꯥꯎꯖꯔꯝꯃꯤ꯫ "ꯄꯥꯕꯨꯡ, ꯍꯌꯦꯡꯃꯛ ꯁꯣꯏꯗꯅ ꯆꯠꯄꯤꯌꯨꯀꯣ꯫ ꯑꯩ ꯄꯥꯕꯨꯡꯕꯨ ꯌꯥꯝ ꯎꯅꯤꯡꯉꯦ꯫" "ꯆꯠꯀꯅꯤ꯫ ꯏꯄꯥ ꯁꯣꯏꯗꯅ ꯆꯠꯀꯅꯤ꯫ ꯐꯔꯦ, ꯏꯄꯥꯁꯨ ꯑꯩꯒꯤ ꯀꯥꯗ ꯉꯥꯏꯍꯥꯛ ꯄꯣꯊꯥꯔꯨꯈꯤꯒꯦ꯫ ꯅꯪꯁꯨ ꯉꯥꯏꯍꯥꯛ ꯄꯣꯊꯥꯔꯣ꯫" "ꯍꯣꯏ ꯄꯥꯕꯨꯡ꯫" ꯄꯥꯏꯈꯣꯝꯕ ꯌꯥꯏꯐꯕꯤꯗ ꯌꯥꯏꯆꯦꯟꯕꯕꯨ ꯌꯦꯡꯁꯤꯟꯕꯤꯌꯨ ꯍꯥꯏꯅ ꯃꯤꯠꯅ ꯏꯪꯒꯤꯠ ꯇꯧꯔꯝꯂꯒ ꯊꯣꯛꯈ꯭ꯔꯦ꯫ ꯑꯁꯨꯝꯅ ꯃꯊꯪꯒꯤ ꯅꯨꯃꯤꯠꯅꯤ꯫ ꯅꯤꯡꯊꯧ ꯄꯥꯏꯈꯣꯝꯕ ꯑꯃꯥꯏꯕ ꯈꯣꯝꯕꯕꯨ ꯎꯅꯕ ꯆꯠꯈꯤꯔꯝꯃꯤ꯫ ꯁꯣꯝꯗ ꯌꯥꯏꯆꯦꯟꯕ ꯆꯥꯐꯝ ꯊꯛꯐꯝ ꯈꯪꯗ ꯃꯄꯥꯕꯨꯡꯅ ꯑꯃꯥꯏꯕ ꯑꯗꯨꯕꯨ ꯄꯨꯔꯛꯄ ꯉꯥꯏꯖꯔꯝꯃꯤ꯫ ꯌꯥꯏꯐꯕꯤꯁꯨ ꯐꯝꯗꯨꯅ ꯋꯥꯈꯜ ꯈꯜꯂꯝꯃꯤ꯫ ꯁꯣꯝꯗ ꯆꯠꯈꯤꯕ ꯃꯈꯣꯏꯒꯤ ꯈꯣꯡꯆꯠ ꯑꯗꯨꯗ ꯊꯨꯡꯂꯝꯃꯤ꯫ ꯑꯃꯥꯏꯕ ꯈꯣꯝꯕꯒꯤ ꯌꯨꯝ ꯑꯗꯨ ꯌꯧꯔꯕ ꯃꯇꯨꯡꯗ, "ꯑꯣꯖꯥ, ꯑꯣꯖꯥ ꯈꯣꯝꯕꯕꯨ ꯂꯩꯇꯕ꯭ꯔꯣ?" ꯈꯣꯝꯕ ꯊꯣꯔꯛꯇꯨꯅ, "ꯏꯅꯤꯡꯊꯧ, ꯀꯔꯤ ꯇꯥꯛꯄꯤꯒꯗꯕꯅꯣ? ꯌꯥꯅꯤ, ꯍꯦꯛꯇ ꯀꯥꯈꯠꯄꯤꯔꯛꯎ꯫" ꯃꯈꯣꯏ ꯑꯅꯤꯗꯨ ꯐꯝꯊꯃꯤꯟꯅꯔꯝꯃꯤ꯫ "ꯏꯅꯤꯡꯊꯧꯅ ꯑꯩꯒꯤ ꯌꯨꯝꯗ ꯂꯥꯛꯄꯕꯨ ꯀꯔꯤ ꯋꯥ ꯍꯥꯏꯅꯤꯡꯕꯒꯦ ꯇꯥꯛꯄꯤꯌꯨ꯫" "ꯑꯩꯅ ꯂꯥꯛꯆꯔꯤꯕꯁꯦ ꯑꯣꯖꯥꯒꯤ ꯃꯐꯝꯗ ꯀꯔꯤꯒꯨꯝꯕ ꯑꯃꯇꯪ ꯍꯥꯏꯖꯒꯦ ꯂꯥꯛꯆꯕꯅꯤ꯫ ꯑꯩꯒꯤ ꯏꯆꯥꯅꯨꯄꯥ ꯌꯥꯏꯆꯦꯟꯕ, ꯃꯍꯥꯛꯀꯤ ꯃꯤꯠ ꯎꯗꯕ ꯑꯁꯤꯕꯨ ꯑꯣꯖꯥꯅ ꯎꯍꯟꯕꯤꯕ ꯉꯝꯒꯗ꯭ꯔꯥ?" "ꯑꯩꯒꯤ ꯃꯤꯇ꯭ꯔꯪꯅ ꯉꯝꯒꯅꯤ꯫ ꯄꯨꯟꯁꯤ ꯆꯨꯞꯄ ꯃꯥꯕꯨ ꯃꯤꯠ ꯎꯍꯟꯕ ꯁꯣꯏꯗꯅ ꯉꯝꯒꯅꯤ꯫ ꯂꯩꯕꯥꯛ ꯑꯁꯤꯗ ꯁꯤꯟꯕ ꯊꯨꯡꯅ ꯃꯃꯤꯡ ꯆꯠꯂꯤꯕꯅꯤ꯫" "ꯌꯥꯝꯅ ꯅꯨꯡꯉꯥꯏꯖꯔꯦ, ꯑꯣꯖꯥ ꯃꯥꯏꯕ꯫ ꯑꯩꯒꯤ ꯂꯩꯕꯥꯛ ꯑꯗꯨꯗꯗꯤ ꯍꯩꯁꯤꯡꯂꯕ ꯑꯃꯥꯏꯕꯁꯦ ꯀꯌꯥ ꯂꯩꯇꯦ꯫ ꯑꯩꯅ ꯇꯥꯟꯅꯔꯨꯕ ꯑꯃꯥꯏꯕ ꯈꯨꯗꯤꯡꯃꯛ ꯑꯃꯠꯇ ꯃꯥꯏ ꯄꯥꯛꯄ ꯉꯝꯗꯦ꯫ ꯑꯩꯒꯤ ꯈꯨꯟꯖꯥ ꯑꯃꯅ ꯑꯣꯖꯥ ꯃꯥꯏꯕ ꯈꯣꯝꯕꯕꯨ ꯑꯃꯨꯛꯇꯪ ꯇꯥꯟꯅꯔꯨꯆꯣ ꯍꯥꯏꯗꯨꯅ ꯑꯩ ꯂꯥꯛꯆꯔꯤꯕꯅꯤ꯫" "ꯏꯅꯤꯡꯊꯧ, ꯀꯔꯤꯝꯇ ꯋꯥꯕꯤꯔꯨꯅꯨ꯫ ꯏꯅꯤꯡꯊꯧꯒꯤ ꯏꯆꯥꯅꯨꯄꯥꯗꯣ ꯁꯣꯏꯗꯅ ꯇꯥꯏꯕꯪꯄꯥꯜ ꯑꯁꯤꯒꯤ ꯐꯖꯕ ꯎꯕ ꯐꯪꯖꯔꯒꯅꯤ꯫" "ꯑꯗꯨ ꯑꯣꯏꯔꯕꯗꯤ ꯉꯁꯤꯃꯛ ꯍꯦꯛꯇ ꯆꯠꯅꯕ ꯇꯧꯔꯁꯤ꯫ ꯏꯆꯥꯅꯨꯄꯥꯅꯁꯨ ꯌꯥꯝꯅ ꯋꯥꯅ ꯉꯥꯏꯍꯧꯔꯤ꯫ ꯅꯤꯡꯊꯧ ꯑꯃꯒꯤ ꯃꯆꯥꯅꯤ ꯍꯥꯏꯖꯔꯕꯁꯨ ꯅꯣꯡꯃꯇ ꯅꯣꯛꯆꯕ ꯐꯪꯖꯗ꯭ꯔꯕ ꯏꯆꯥꯅꯤ꯫ ꯑꯣꯖꯥ ꯃꯥꯏꯕꯅ ꯅꯨꯡꯁꯤꯕꯤꯗꯨꯅ ꯑꯃꯨꯛꯇꯪ ꯃꯇꯦꯡ ꯇꯧꯕꯤꯌꯨ꯫" "ꯀꯔꯤꯁꯨ ꯋꯥꯔꯨꯅꯨ꯫ ꯐꯔꯦ, ꯑꯩ ꯐꯤꯔꯣꯜ ꯑꯃꯨꯛꯇ ꯂꯣꯏꯁꯤꯜꯂꯨꯈꯤꯒꯦ꯫" ꯈꯣꯝꯕ ꯃꯥꯒꯤ ꯀꯥꯗ ꯆꯪꯈꯤꯔꯝꯃꯤ, ꯑꯗꯨꯒ ꯅꯤꯡꯊꯧ ꯄꯥꯏꯈꯣꯝꯕꯒ ꯂꯣꯏꯅꯅ ꯆꯠꯃꯤꯟꯅꯈ꯭ꯔꯦ꯫ ꯃꯈꯣꯏꯅ ꯁꯨꯝ ꯂꯥꯛꯄꯒꯤ ꯂꯝꯕꯤꯗ ꯌꯥꯏꯈꯣꯝꯕ ꯑꯃꯗꯤ ꯃꯍꯥꯛꯀꯤ ꯃꯤꯑꯣꯏꯁꯤꯡ ꯃꯈꯣꯏꯕꯨ ꯂꯥꯛꯄ ꯉꯥꯏꯗꯨꯅ ꯂꯩꯔꯝꯃꯤ꯫ ꯃꯇꯧ ꯑꯗꯨ ꯎꯕꯗ ꯄꯥꯏꯈꯣꯝꯕ ꯃꯩ ꯍꯧꯅ ꯁꯥꯎꯈ꯭ꯔꯦ꯫ "ꯌꯥꯏꯈꯣꯝꯕ, ꯀꯔꯤꯅꯣ ꯅꯪꯅ ꯇꯧꯔꯤꯕꯁꯦ, ꯍꯥ? ꯂꯝꯕꯤ ꯑꯁꯦ ꯊꯥꯗꯣꯛꯎ꯫ ꯑꯩꯅ ꯍꯥꯏꯖꯈꯤꯕ ꯋꯥꯐꯝ ꯑꯗꯣ ꯈꯖꯤꯛꯇꯪ ꯑꯣꯏꯔꯕꯁꯨ ꯇꯥꯕꯤꯔꯝꯕ ꯇꯥꯔꯒꯗꯤ ꯐꯒꯗꯧꯕꯅꯤ꯫ ꯍꯧꯖꯤꯛꯇꯤ ꯅꯪꯕꯨ ꯂꯣꯏꯁꯤꯟꯕ ꯇꯥꯔꯦ꯫ ꯌꯥꯏꯆꯦꯟꯕꯕꯨꯁꯨ ꯑꯩꯅ ꯍꯥꯠꯀꯅꯤ꯫ ꯅꯈꯣꯏ ꯂꯣꯏꯅ ꯍꯥꯠꯀꯅꯤ꯫ ꯑꯗꯨꯒ ꯌꯥꯏꯐꯕꯤꯕꯨꯗꯤ ꯑꯩꯒꯤ ꯅꯨꯄꯤ ꯑꯣꯏꯒꯅꯤ꯫ ꯅꯪꯁꯦ ꯑꯩꯅ ꯍꯦꯛ ꯄꯣꯛꯆꯕ ꯏꯆꯥ ꯌꯥꯏꯈꯣꯝꯕꯗꯨꯅꯤꯀꯣ꯫ ꯍꯧꯖꯤꯛꯇꯤ ꯑꯩ ꯅꯪꯒꯤ ꯅꯆꯥꯅꯨꯄꯥ ꯑꯣꯏꯗ꯭ꯔꯦ꯫ ꯑꯩꯁꯦ ꯐꯠꯇ꯭ꯔꯕ ꯁꯍꯤꯡ ꯆꯥꯕ ꯍꯥꯏꯕꯗꯨ ꯑꯣꯏꯔꯕꯅꯤ꯫" ꯌꯥꯏꯈꯣꯝꯕ ꯑꯃꯗꯤ ꯃꯍꯥꯛꯀꯤ ꯃꯤꯑꯣꯏꯁꯤꯡ ꯑꯗꯨ ꯂꯥꯟꯊꯦꯡꯅꯕ ꯍꯧꯔꯛꯂꯝꯃꯤ꯫ ꯄꯥꯏꯈꯣꯝꯕ ꯃꯍꯥꯛꯀꯤ ꯃꯤꯑꯣꯏꯁꯤꯡ ꯂꯣꯏꯁꯤꯜꯂꯛꯂꯕꯗ ꯑꯣꯖꯥ ꯃꯥꯏꯕ ꯈꯣꯝꯕꯗ ꯌꯦꯡꯂꯒ, "ꯑꯣꯖꯥ, ꯅꯍꯥꯛ ꯑꯩꯒꯤ ꯀꯣꯅꯨꯡꯗ ꯆꯠꯄꯤꯔꯝꯃꯨ꯫ ꯑꯩꯒꯤ ꯏꯆꯥ ꯌꯥꯏꯆꯦꯟꯕꯕꯨ ꯑꯃꯨꯛꯇ ꯐꯍꯟꯕꯤꯌꯨ꯫ ꯑꯩꯅ ꯂꯩꯈꯤꯗ꯭ꯔꯕꯁꯨ ꯃꯥꯕꯨꯗꯤ ꯍꯔꯥꯎ ꯃꯣꯃꯣꯟ ꯃꯤꯅꯣꯛ ꯇꯝꯍꯜꯂꯝꯂꯒꯦ꯫" "ꯏꯅꯤꯡꯊꯧ, ꯑꯩꯕꯨ ꯀꯔꯤ ꯍꯥꯏꯒꯗꯕꯅꯣ?" "ꯑꯣꯖꯥ, ꯋꯥꯔꯤꯁꯦ ꯀꯣꯊꯔꯒꯨꯝꯁꯤ꯫ ꯍꯥꯏ, ꯆꯥꯎꯕ, ꯆꯠꯂꯣ꯫ ꯑꯣꯖꯥ ꯃꯥꯏꯕꯕꯨ ꯄꯨꯗꯨꯅ ꯆꯠꯂꯣ꯫ ꯃꯍꯥꯛꯄꯨ ꯔꯥꯖꯀꯨꯃꯥꯔ ꯌꯥꯏꯆꯦꯟꯕꯒꯤ ꯃꯅꯥꯛꯇ ꯄꯨꯁꯤꯟꯕꯤꯌꯨ꯫" ꯆꯥꯎꯕ ꯃꯄꯤ ꯑꯗꯨ ꯇꯩꯊꯣꯛꯂꯒ, "ꯐꯒꯅꯤ ꯏꯅꯤꯡꯊꯧ꯫ ꯏꯅꯤꯡꯊꯧ, ꯑꯁꯣꯏ ꯑꯉꯥꯝ ꯌꯥꯎꯗꯅ ꯍꯟꯕꯤꯔꯛꯎꯀꯣ꯫" ꯄꯥꯏꯈꯣꯝꯕ ꯍꯥꯏꯐꯝꯗꯤ ꯈꯪꯗ, "ꯆꯠꯂꯣ ꯆꯥꯎꯕ꯫" ꯃꯈꯣꯏ ꯑꯅꯤꯗꯨ ꯂꯣꯟꯅ ꯅꯥꯀꯟ ꯑꯃꯗꯒꯤ ꯆꯠꯈꯤꯔꯝꯃꯤ꯫ ꯀꯥꯏꯅꯊꯪꯗ ꯄꯥꯏꯈꯣꯝꯕ ꯑꯃꯗꯤ ꯌꯥꯏꯈꯣꯝꯕ ꯂꯥꯟꯊꯦꯡꯅꯕ ꯇꯥꯈꯤꯔꯝꯃꯤ꯫ ꯃꯄꯥ ꯃꯆꯥ ꯑꯅꯤ ꯂꯥꯟꯊꯦꯡꯅꯕꯒꯤ ꯊꯧꯑꯣꯡ ꯑꯁꯤ ꯌꯥꯝꯅ ꯇꯝꯊꯤꯕ ꯊꯧꯑꯣꯡ ꯑꯃꯅꯤ, ꯑꯗꯨꯕꯨ ꯁꯤꯕ ꯆꯪꯕ ꯑꯅꯤꯒꯤ ꯃꯔꯛꯇ ꯂꯥꯛꯂꯕꯅꯤꯅ ꯂꯥꯟꯊꯦꯡꯅꯕ ꯇꯥꯕꯅꯤ꯫ ꯄꯥꯏꯈꯣꯝꯕꯗꯤ ꯑꯍꯜꯁꯨ ꯑꯣꯏꯁꯤꯜꯂꯛꯄꯅ ꯃꯁꯥꯗꯨ ꯈꯔ ꯁꯣꯜꯂꯤ꯫ ꯌꯥꯏꯈꯣꯝꯕꯅ ꯃꯄꯥꯕꯨꯡꯕꯨ ꯐꯨꯔꯝꯃꯤ ꯑꯃꯗꯤ ꯃꯥꯕꯨ ꯊꯥꯡꯅ ꯍꯟꯖꯤꯟ ꯍꯟꯖꯤꯟ ꯊꯤꯟꯗꯨꯅ ꯍꯥꯠꯂꯝꯃꯤ꯫ ꯄꯥꯏꯈꯣꯝꯕ ꯃꯤꯀꯨꯞ ꯑꯗꯨꯗ, "ꯏꯄꯥꯒꯤ ꯌꯥꯏꯈꯣꯝꯕ, ꯏꯄꯥꯒꯤ ꯌꯥꯏꯆꯦꯟꯕ, ꯏꯄꯥ ꯆꯠꯂꯦꯀꯣ, ꯅꯈꯣꯏ ꯑꯅꯤꯒꯤꯗꯃꯛꯇꯅꯤꯀꯣ ꯏꯄꯥꯅ ꯉꯁꯤ ꯐꯥꯎꯕ ꯍꯤꯡꯂꯤꯕꯁꯦ꯫" ꯌꯥꯏꯈꯣꯝꯕ ꯃꯄꯥꯕꯨꯡꯒꯤ ꯋꯥꯍꯩ ꯑꯗꯨꯗ ꯈꯤꯇꯪꯗꯤ ꯅꯨꯡꯁꯤꯕꯒꯤ ꯏꯍꯨꯜ ꯐꯥꯎꯔꯝꯃꯤ, ꯑꯗꯨꯕꯨ ꯑꯃꯨꯛ ꯍꯟꯅ ꯄꯨꯛꯅꯤꯡ ꯁꯣꯟꯊꯕ ꯌꯥꯔꯣꯏꯗꯦ ꯍꯥꯏꯅ ꯈꯜꯂꯛꯂꯝꯃꯤ꯫ ꯁꯣꯝꯗ ꯀꯣꯅꯨꯡꯗ ꯆꯠꯈꯤꯕ ꯑꯅꯤ ꯑꯗꯨ ꯌꯧꯔꯗꯨꯅ ꯌꯥꯏꯆꯦꯟꯕꯒꯤ ꯀꯥꯗꯨꯗ ꯆꯪꯂꯛꯂꯝꯃꯤ꯫ ꯌꯥꯏꯆꯦꯟꯕꯁꯨ ꯑꯣꯖꯥ ꯃꯥꯏꯕꯕꯨ ꯉꯥꯏꯗꯨꯅ ꯂꯩꯔꯝꯃꯤ꯫ ꯃꯈꯣꯏ ꯂꯥꯛꯂꯦ ꯍꯥꯏꯕꯗꯨ ꯈꯪꯂꯝꯃꯤ꯫ ꯑꯁꯨꯝꯅ ꯃꯈꯣꯏ ꯄꯨꯝꯕ ꯐꯝꯊꯃꯤꯟꯅꯔꯝꯃꯤ꯫ ꯑꯣꯖꯥ ꯃꯥꯏꯕ ꯈꯣꯝꯕꯅ ꯌꯥꯏꯆꯦꯟꯕꯒꯤ ꯃꯃꯤꯠ ꯑꯗꯨꯗ ꯄꯥꯏꯔꯗꯨꯅ ꯃꯍꯥꯛꯀꯤ ꯃꯤꯇ꯭ꯔꯪ ꯑꯗꯨ ꯇꯧꯔꯛꯂꯝꯃꯤ꯫ ꯌꯥꯏꯆꯦꯟꯕ ꯄꯨꯛꯅꯤꯡ ꯆꯪꯅ ꯑꯣꯖꯥ ꯑꯗꯨꯅ ꯇꯧꯔꯤꯕꯗꯨ ꯃꯍꯥꯛꯁꯨ ꯄꯨꯛꯅꯤꯡ ꯂꯨꯞꯁꯤꯜꯂꯝꯃꯤ꯫ ꯉꯥꯏꯍꯥꯛꯀꯤ ꯃꯇꯨꯡ, "ꯃꯖꯥ ꯏꯕꯨꯡꯉꯣ, ꯃꯤꯠꯇꯣ ꯑꯃꯨꯛꯇ ꯄꯥꯡꯊꯣꯛꯎ꯫" ꯌꯥꯏꯆꯦꯟꯕ ꯃꯕꯨꯛꯅꯤꯡꯗ ꯍꯥꯏꯐꯦꯠꯇꯤ ꯄꯥꯈꯠꯄ ꯐꯥꯎꯖꯩ, ꯑꯗꯨꯕꯨ ꯃꯍꯥꯛ ꯃꯣꯃꯣꯟ ꯅꯣꯛꯂꯒ ꯃꯃꯤꯠ ꯑꯗꯨ ꯇꯞꯅ ꯄꯥꯡꯊꯣꯔꯛꯂꯝꯃꯤ꯫ ꯃꯍꯥꯛ ꯇꯁꯦꯡꯅ ꯃꯈꯣꯏꯕꯨ ꯎꯕ ꯉꯝꯂꯦ꯫ "ꯑꯣꯖꯥ ꯃꯥꯏꯕ, ꯑꯩ ꯅꯈꯣꯏꯕꯨ ꯎꯔꯦ꯫ ꯑꯩ ꯃꯤꯠ ꯎꯔꯦ, ꯑꯣꯖꯥ꯫" ꯌꯥꯏꯆꯦꯟꯕ ꯅꯥꯀꯟꯗ ꯌꯦꯡꯂꯛꯄꯗ ꯅꯨꯄꯤ ꯑꯃ ꯂꯦꯞꯄꯗꯨ ꯎꯔꯝꯃꯤ꯫ ꯃꯍꯥꯛꯀꯤ ꯃꯅꯥꯛꯇ ꯆꯪꯁꯤꯜꯂꯝꯃꯤ꯫ ꯃꯍꯥꯛꯀꯤ ꯃꯅꯥꯛꯇ ꯆꯪꯁꯤꯜꯂꯨꯕꯗ ꯅꯨꯄꯤ ꯑꯗꯨꯒꯤ ꯅꯨꯡꯁꯤꯔꯕ ꯆꯤꯡꯍꯤ ꯃꯅꯝ ꯑꯗꯨꯗ ꯁꯣꯏꯗꯅꯃꯛꯀꯤ ꯅꯨꯄꯤ ꯑꯗꯨ ꯌꯥꯏꯐꯕꯤ ꯑꯣꯏꯔꯝꯒꯅꯤ ꯍꯥꯏꯕꯁꯤ ꯈꯪꯂꯝꯃꯤ꯫ "ꯌꯥꯏꯐꯕꯤ꯫" ꯌꯥꯏꯐꯕꯤꯁꯨ ꯃꯣꯃꯣꯟ ꯅꯣꯛꯂꯒ, "ꯃꯖꯥ ꯏꯕꯨꯡꯉꯣ꯫" ꯌꯥꯏꯆꯦꯟꯕ ꯑꯣꯖꯥ ꯈꯣꯝꯕꯗ ꯌꯦꯡꯂꯒ, "ꯑꯣꯖꯥ, ꯑꯩꯒꯤ ꯄꯥꯕꯨꯡꯗꯤ? ꯑꯩ ꯄꯥꯕꯨꯡꯕꯨ ꯌꯥꯝ ꯎꯅꯤꯡꯉꯤ꯫ ꯃꯥꯕꯨ ꯀꯗꯥꯏꯗ ꯂꯩꯍꯧꯕꯒꯦ?" ꯃꯈꯣꯏ ꯑꯅꯤꯗꯨ ꯀꯔꯤꯃꯠꯇ ꯈꯨꯝꯂꯝꯗꯦ꯫ ꯃꯄꯤ ꯑꯗꯨ ꯇꯥꯔꯛꯂꯝꯃꯤ꯫ ꯆꯥꯎꯕꯅ ꯋꯥꯔꯤ ꯄꯨꯝꯕ ꯇꯝꯂꯛꯂꯝꯃꯤ꯫ ꯌꯥꯏꯆꯦꯟꯕ ꯋꯥꯔꯤꯗꯨ ꯇꯥꯕꯗ ꯃꯩ ꯍꯧꯅ ꯁꯥꯎꯈ꯭ꯔꯦ꯫ ꯃꯄꯥꯕꯨꯡꯒꯤ ꯀꯥꯗꯨꯗ ꯆꯪꯂꯒ ꯃꯆꯤꯟ ꯃꯅꯥꯎ ꯑꯅꯤꯅ ꯃꯇꯝ ꯑꯃꯗ ꯅꯤꯡꯊꯧ ꯑꯣꯏꯔꯕ ꯃꯇꯝꯗ ꯄꯥꯏꯅꯕ ꯍꯥꯏꯗꯨꯅ ꯊꯝꯕ ꯊꯥꯡꯁꯥꯡ ꯑꯗꯨ ꯂꯧꯊꯣꯛꯂꯒ ꯊꯣꯔꯛꯂꯝꯃꯤ꯫ ꯇꯥꯂꯛ ꯑꯗꯨꯗ ꯌꯥꯏꯈꯣꯝꯕꯁꯨ ꯊꯣꯡꯖꯤꯟꯗꯒꯤ ꯆꯪꯂꯛꯂꯝꯃꯤ꯫ ꯃꯍꯥꯛꯇꯤ ꯌꯥꯏꯆꯦꯟꯕ ꯃꯃꯤꯠ ꯎꯔꯦ ꯍꯥꯏꯕꯁꯤ ꯈꯪꯖꯔꯝꯗꯦ꯫ ꯌꯥꯝꯅ ꯎꯁꯤꯠ ꯊꯑꯣꯏꯗꯅ, "ꯃꯤꯇꯥꯡꯕ ꯅꯪꯅꯁꯨ ꯑꯩꯕꯨ ꯍꯥꯠꯄ ꯂꯥꯛꯀꯗꯧꯔꯤꯕ꯭ꯔꯥ? ꯉꯁꯤꯗꯤ ꯅꯪꯁꯨ ꯂꯣꯏꯁꯤꯟꯕ ꯇꯥꯔꯦ꯫ ꯄꯥꯕꯨꯡꯁꯨ ꯑꯩꯒꯤ ꯈꯨꯠꯇ ꯁꯤꯈ꯭ꯔꯦ꯫ ꯅꯪꯁꯨ ꯄꯥꯕꯨꯡꯒ ꯂꯣꯏꯅꯅ ꯆꯠꯈ꯭ꯔꯣ꯫" ꯌꯥꯏꯆꯦꯟꯕ ꯃꯍꯥꯛ ꯃꯥꯒꯤ ꯃꯌꯥꯝꯕꯅꯤ ꯍꯥꯏꯕꯗꯨ ꯈꯪꯂꯦ꯫ ꯑꯁꯨꯝ ꯆꯪꯁꯤꯜꯂꯛꯂꯝꯃꯤ꯫ ꯃꯇꯝ ꯑꯃꯗ ꯃꯤꯇꯥꯡꯕ ꯍꯥꯏꯅ ꯃꯤꯡꯊꯣꯟ ꯐꯪꯂꯝꯕ ꯑꯩꯁꯦ ꯉꯁꯤꯗꯤ ꯇꯥꯏꯕꯪ ꯃꯤꯔꯣꯟ ꯇꯥꯔꯦ꯫ ꯅꯈꯣꯏꯕꯨ ꯎꯕ ꯐꯪꯂꯦ꯫ ꯉꯁꯤꯗꯤ ꯑꯩꯒꯤ ꯏꯄꯥꯒꯤ ꯂꯃꯟ ꯁꯤꯡꯕ ꯑꯣꯏꯅ ꯅꯪꯕꯨ ꯑꯩꯅ ꯍꯥꯠꯀꯅꯤ꯫ ꯌꯥꯏꯈꯣꯝꯕ ꯇꯁꯦꯡꯅ ꯉꯛꯂꯝꯃꯤ꯫ ꯃꯈꯣꯏ ꯑꯅꯤꯗꯨ ꯂꯥꯟꯊꯦꯡꯅꯕ ꯍꯧꯔꯝꯃꯤ꯫ ꯀꯥꯏꯅꯊꯪꯗ ꯌꯥꯏꯆꯦꯟꯕꯅ ꯌꯥꯏꯈꯣꯝꯕꯕꯨ ꯍꯥꯠꯈꯤꯔꯝꯃꯤ꯫ ꯂꯥꯟ ꯑꯗꯨ ꯃꯥꯏ ꯄꯥꯛꯂꯦ ꯍꯥꯏꯕꯕꯨ ꯃꯄꯥꯕꯨꯡꯒꯤ ꯅꯨꯡꯁꯤꯔꯕ ꯁꯛꯇꯝ ꯑꯗꯨꯗꯤ ꯊꯋꯥꯏ ꯌꯥꯎꯗ꯭ꯔꯕ ꯍꯛꯆꯥꯡ ꯑꯗꯨ ꯎꯖꯕ ꯅꯠꯇꯅ ꯀꯔꯤ ꯑꯃꯠꯇ ꯎꯄꯥꯏ ꯂꯩꯈꯤꯗ꯭ꯔꯦ꯫ ꯑꯁꯨꯝꯅ ꯃꯄꯥꯕꯨꯡꯒꯤ ꯊꯕꯛ ꯂꯣꯏꯁꯤꯟꯈ꯭ꯔꯕ ꯃꯇꯨꯡꯗ ꯌꯥꯏꯆꯦꯟꯕꯅ ꯅꯤꯡꯊꯧ ꯑꯣꯏꯈꯤꯔꯝꯃꯤ ꯑꯃꯗꯤ ꯌꯥꯏꯐꯕꯤ ꯃꯈꯣꯏ ꯑꯅꯤꯁꯨ ꯂꯨꯍꯣꯡꯗꯨꯅ ꯃꯈꯣꯏ ꯑꯅꯤꯒꯤ ꯃꯆꯥ ꯃꯁꯨꯁꯤꯡ ꯑꯗꯨꯒ ꯌꯥꯝꯅ ꯅꯨꯡꯉꯥꯏꯅ ꯀꯣꯅꯨꯡ ꯑꯗꯨꯗ ꯏꯪꯅ ꯆꯤꯛꯅ ꯄꯥꯟꯈꯤꯔꯝꯃꯤ꯫